ꯑꯍꯥꯟꯕꯗ ꯃꯔꯨꯑꯣꯏꯕ ꯄꯥꯎ꯫ ꯇꯦꯔꯥ ꯈꯣꯡꯁꯥꯡꯕꯤ ꯑꯃꯗꯤ ꯃꯣꯏꯔꯥꯡ ꯇꯨꯔꯦꯟꯕꯥꯟꯒꯤ ꯑꯀꯣꯏꯕ ꯃꯐꯝꯁꯤꯡꯗ ꯀꯨꯀꯤ ꯈꯨꯠꯂꯥꯏ ꯄꯥꯏꯕ ꯂꯥꯜꯍꯧꯕꯁꯤꯡꯒ ꯈꯨꯠ ꯊꯣꯛꯅꯔꯤ꯫ ꯀꯨꯀꯤ ꯑꯅꯤ ꯁꯤꯔꯦ, ꯈꯨꯟꯖꯥ ꯑꯃꯅ ꯁꯣꯛꯂꯦ꯫ ꯃꯣꯔꯦꯗ ꯆꯪꯁꯤꯟꯈꯤꯕ ꯑꯍꯦꯟꯕ ꯁ꯭ꯇꯦꯠ ꯁꯦꯀ꯭ꯌꯨꯔꯤꯇꯤ ꯐꯣꯔꯁꯁꯤꯡ ꯇꯦꯡꯅꯧꯄꯜꯗ ꯃꯁꯤꯡ ꯌꯥꯝꯂꯕ ꯅꯨꯄꯤꯁꯤꯡꯅ ꯂꯝꯕꯤꯗ ꯃꯩ ꯊꯥꯕ ꯑꯃꯗꯤ JCB ꯑꯅꯤ ꯐꯩꯖꯤꯟꯗꯨꯅ ꯊꯠꯂꯒ ꯊꯝꯂꯤ꯫ ZUFꯀꯤ ꯂꯥꯟꯃꯤꯁꯤꯡꯅ NSCN-IMꯒꯤ ꯂꯥꯟꯃꯤ ꯑꯅꯤ ꯍꯥꯠꯈ꯭ꯔꯦ, ꯃꯔꯤꯅ ꯐꯥꯗꯨꯅ ꯄꯨꯈ꯭ꯔꯦ꯫ ꯊꯧꯗꯣꯛ ꯑꯗꯨꯗ ꯈꯨꯟꯖꯥ ꯑꯃ ꯅꯣꯡꯃꯩꯅ ꯄꯥꯟꯗꯨꯅ ꯁꯣꯛꯂꯦ꯫ ꯂꯝꯐꯦꯜ ꯄꯨꯂꯤꯁ ꯁ꯭ꯇꯦꯁꯟꯒꯤ ꯃꯅꯨꯡ ꯆꯟꯕ AG office ꯀꯣꯂꯣꯅꯤꯗ ꯂꯩꯕ ꯃꯤ ꯂꯩꯅꯗ꯭ꯔꯕ ꯀ꯭ꯋꯥꯔꯇꯔ ꯑꯃ ꯃꯩ ꯆꯥꯛꯈ꯭ꯔꯦ꯫ ꯃꯅꯤꯄꯨꯔꯗꯒꯤ ꯄꯨꯁꯤꯜꯂꯛꯄ ꯂꯨꯄꯥ ꯀ꯭ꯔꯣꯔ 35 ꯔꯣꯝꯒꯤ ꯃꯃꯜ ꯑꯣꯏꯒꯗꯕ ꯌꯥꯕꯥ ꯇꯦꯕ꯭ꯂꯦꯠꯀ ꯀꯣꯟꯅꯅ ꯃꯤꯑꯣꯏ ꯑꯅꯤ ꯑꯁꯥꯝ ꯄꯨꯂꯤꯁꯀꯤ ꯀꯥꯡꯕꯨꯅ ꯀꯁꯥꯔ ꯗꯤꯁꯇ꯭ꯔꯤꯛꯀꯤ ꯕꯥꯁꯀꯥꯟꯗꯤ ꯑꯦꯔꯤꯌꯥꯗꯒꯤ ꯐꯥꯔꯦ꯫ ꯔꯥꯖ ꯃꯦꯗꯤꯁꯤꯇꯤꯗ ꯂꯥꯏꯀꯠꯅꯔꯛꯈꯤꯕ ꯐꯧꯕꯥꯛꯆꯥꯎ ꯏꯈꯥꯏ ꯑꯋꯥꯡ ꯂꯩꯀꯥꯏꯒꯤ ꯂꯣꯡꯖꯝ ꯅꯥꯎꯆꯥ ꯉꯔꯥꯡ ꯂꯥꯏꯀꯠꯅꯕ ꯉꯝꯗꯅ ꯅꯨꯃꯤꯗꯥꯡ ꯂꯩꯈꯤꯗ꯭ꯔꯦ꯫ ꯀꯨꯀꯤ ꯈꯨꯠꯂꯥꯏ ꯄꯥꯏꯕꯁꯤꯡꯅ ꯕꯤꯁꯅꯨꯄꯨꯔ, ꯏꯝꯐꯥꯜ ꯋꯦꯁ ꯑꯃꯗꯤ ꯏꯝꯐꯥꯜ ꯏꯁꯀꯤ ꯃꯐꯝ ꯀꯌꯥꯗ ꯅꯣꯡꯃꯩ ꯀꯥꯞꯁꯤꯟꯗꯨꯅ ꯂꯥꯟꯗꯥꯔꯛꯈꯤ꯫ ꯑꯃꯗꯤ ꯈ꯭ꯋꯥꯏꯔꯝꯕꯟ ꯏꯃꯥ ꯀꯩꯊꯦꯜ Joint Coordinating Committee for Peaceꯀꯤ executive ꯃꯦꯝꯕꯔꯁꯤꯡꯅ ꯃꯅꯤꯄꯨꯔ legislative ꯑꯦꯁꯦꯝꯕ꯭ꯂꯤꯒꯤ speaker ꯊꯣꯛꯆꯣꯝ ꯁꯇ꯭ꯌꯕ꯭ꯔꯇꯗ ꯋꯥꯐꯝ ꯀꯌꯥ ꯇꯛꯁꯤꯟꯈ꯭ꯔꯦ꯫ ꯈꯨꯔꯨꯝꯖꯔꯤ꯫ ꯃꯃꯤ TV prime time news ꯃꯤꯠꯌꯦꯡ ꯇꯥꯕꯤꯔꯛꯄ ꯅꯨꯄꯥ ꯑꯃꯔꯖꯤꯠ ꯊꯣꯛꯆꯣꯝꯅ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯆꯨꯔꯥꯆꯥꯟꯗꯄꯨꯔꯒ ꯇꯥꯏꯅꯔꯤꯕ ꯇꯦꯔꯥ ꯈꯣꯡꯁꯥꯡꯕꯤ ꯑꯃꯗꯤ ꯃꯣꯏꯔꯥꯡ ꯇꯨꯔꯦꯟꯕꯥꯜꯒꯤ ꯑꯀꯣꯏꯕ ꯃꯐꯝꯁꯤꯡꯗ ꯀꯨꯀꯤ ꯈꯨꯠꯂꯥꯏ ꯄꯥꯏꯕ ꯂꯥꯜꯍꯧꯕꯁꯤꯡꯒ ꯈꯨꯠ ꯊꯣꯛꯅꯕꯒꯤ ꯊꯧꯗꯣꯛ ꯂꯦꯞꯄ ꯂꯩꯇ꯭ꯔꯤ꯫ ꯉꯁꯤ ꯑꯌꯨꯛꯀꯤ ꯃꯇꯝꯗ ꯃꯥꯏꯀꯩ ꯑꯅꯤꯃꯛꯇ ꯈꯨꯠ ꯊꯣꯛꯅꯕ ꯉꯥꯏꯍꯥꯛ ꯂꯦꯞꯂꯨꯔꯕ ꯃꯇꯨꯡꯗ, ꯉꯁꯤ ꯅꯨꯡꯊꯤꯜ ꯄꯨꯡ 1:30ꯔꯣꯝ ꯇꯥꯕ ꯃꯇꯝꯗꯒꯤ ꯇꯦꯔꯥ ꯈꯣꯡꯁꯥꯡꯕꯤ ꯃꯥꯏꯀꯩꯗ ꯀꯨꯀꯤ ꯈꯨꯠꯂꯥꯏ ꯄꯥꯏꯕꯁꯤꯡꯅ ꯑꯃꯨꯛ ꯍꯟꯅ ꯅꯣꯡꯃꯩ ꯀꯥꯞꯁꯤꯟꯕ ꯍꯧꯔꯛꯄꯗꯒꯤ ꯃꯥꯏꯀꯩ ꯑꯅꯤꯃꯛꯇ ꯈꯨꯠ ꯊꯣꯛꯅꯈꯤ꯫ ꯃꯇꯝ ꯏꯀꯥꯟ ꯀꯥꯟꯅꯗꯅ ꯃꯣꯏꯔꯥꯡ ꯇꯨꯔꯦꯟꯕꯥꯟꯒꯤ ꯃꯥꯏꯀꯩꯗꯒꯤꯁꯨ ꯅꯣꯡꯃꯩ ꯀꯥꯞꯁꯤꯟꯕ ꯍꯧꯔꯛꯄꯗꯒꯤ ꯃꯐꯝ ꯑꯗꯨꯃꯛꯇꯗꯁꯨ ꯈꯨꯠ ꯊꯣꯛꯅꯈꯤꯕꯅꯤ ꯍꯥꯏꯔꯤ꯫ ꯊꯧꯗꯣꯛ ꯑꯗꯨꯗ ꯇꯦꯔꯥ ꯈꯣꯡꯁꯥꯡꯕꯤ ꯈꯨꯜ ꯉꯥꯛꯄ ꯈꯨꯟꯖꯥ ꯑꯃ ꯅꯣꯡꯃꯩ ꯃꯔꯨꯅ ꯄꯥꯟꯗꯨꯅ ꯁꯣꯛꯂꯦ꯫ ꯍꯟꯗꯨꯅ ꯀꯥꯞꯄꯗ ꯀꯨꯀꯤ ꯂꯥꯜꯍꯧꯕ ꯑꯅꯤ ꯁꯤꯔꯒ ꯑꯃꯅ ꯁꯣꯛꯈ꯭ꯔꯦ ꯍꯥꯏꯔꯤ꯫ ꯄꯥꯎ ꯑꯁꯤꯅ ꯍꯥꯏ, ꯃꯥꯏꯀꯩ ꯑꯅꯤꯗ ꯈꯨꯠ ꯊꯣꯛꯅꯕ ꯑꯗꯨꯗ ꯅꯨꯡꯊꯤꯜ ꯄꯨꯡ 5 ꯃꯤꯅꯤꯠ 45ꯔꯣꯝ ꯇꯥꯕ ꯃꯇꯝꯗ ꯇꯦꯔꯥ ꯈꯣꯡꯁꯥꯡꯕꯤ ꯃꯥꯏꯀꯩꯗ ꯀꯨꯀꯤꯁꯤꯡꯅ ꯅꯣꯡꯃꯩ ꯀꯥꯞꯁꯤꯜꯂꯛꯄꯗ ꯃꯐꯝ ꯑꯗꯨꯗ ꯂꯩꯕ ꯈꯨꯟ ꯉꯥꯛꯄ ꯃꯩꯇꯩ ꯈꯨꯟꯖꯥ ꯑꯃ ꯃꯅꯪꯒꯜꯗ ꯅꯣꯡꯃꯩ ꯃꯔꯨꯅ ꯄꯥꯟꯗꯨꯅ ꯑꯁꯣꯛ ꯑꯄꯟ ꯅꯪꯈꯤ ꯍꯥꯏꯔꯤ꯫ ꯁꯣꯛꯂꯕ ꯃꯤꯑꯣꯏ ꯑꯗꯨ ꯑꯍꯥꯟꯕꯒꯤ ꯑꯣꯏꯅ ꯕꯤꯁꯅꯨꯄꯨꯔ ꯗꯤꯁꯇ꯭ꯔꯤꯛ ꯍꯣꯁꯄꯤꯇꯥꯜꯗ ꯄꯨꯈꯠꯇꯨꯅ ꯂꯥꯏꯀꯟꯅꯈ꯭ꯔꯕ ꯃꯇꯨꯡ ꯔꯥꯖ ꯃꯦꯗꯤꯁꯤꯇꯤꯗ ꯄꯨꯔꯛꯇꯨꯅ ꯍꯧꯖꯤꯛ ꯂꯥꯏꯀꯟꯅꯔꯤ꯫ ꯁꯣꯛꯂꯕ ꯃꯤꯑꯣꯏ ꯑꯗꯨꯒꯤ ꯃꯃꯤꯡ ꯂꯩꯆꯣꯟꯕꯝ ꯔꯥꯖꯦꯟꯗ꯭ꯔꯣ ꯀꯧꯏ꯫ ꯃꯁꯥꯒꯤ ꯆꯍꯤ 49ꯔꯣꯝ ꯁꯨꯔꯦ꯫ ꯈꯨꯔꯥꯏ ꯍꯩꯀ꯭ꯔꯨ ꯃꯈꯣꯡꯗꯒꯤꯅꯤ ꯍꯥꯏꯔꯤ꯫ ꯀꯃꯥꯟꯗꯣ ꯑꯃꯗꯤ ꯈꯨꯟꯖꯥꯁꯤꯡꯅꯁꯨ ꯍꯟꯗꯨꯅ ꯀꯥꯞꯄꯒꯤ ꯊꯧꯗꯣꯛꯇ ꯀꯨꯀꯤ ꯈꯨꯠꯂꯥꯏ ꯄꯥꯏꯕ ꯃꯤꯑꯣꯏ ꯑꯅꯤ ꯁꯣꯛꯈꯤꯕꯒ ꯂꯣꯏꯅꯅ ꯑꯃꯅ ꯑꯁꯤꯕ ꯑꯃꯗꯤ ꯑꯁꯣꯛꯄꯁꯤꯡ ꯑꯗꯨ ꯃꯈꯣꯏꯒꯤ ꯃꯤꯑꯣꯏꯁꯤꯡꯅ ꯄꯣꯔꯒ ꯄꯨꯗꯨꯅ ꯆꯠꯈꯤꯕ ꯃꯐꯝ ꯅꯛꯅꯕ ꯑꯣꯏꯕꯅ ꯈꯨꯟꯖꯥꯁꯤꯡꯅ ꯎꯕ ꯐꯪꯅꯈꯤ ꯍꯥꯏꯔꯤ꯫ ꯍꯧꯖꯤꯛꯁꯨ ꯃꯈꯥ ꯇꯥꯅ ꯊꯧꯗꯣꯛ ꯊꯣꯛꯐꯝꯗ ꯑꯍꯦꯟꯕ ꯁꯦꯀ꯭ꯌꯨꯔꯤꯇꯤ ꯐꯣꯔꯁꯁꯤꯡ ꯆꯪꯁꯤꯟꯕꯒ ꯂꯣꯏꯅꯅ ꯈꯨꯠ ꯊꯣꯛꯅꯔꯤ ꯍꯥꯏꯔꯤ꯫ ꯂꯥꯛꯁꯨ, ꯂꯥꯛꯁꯨ, ꯇꯤꯅꯣꯔꯣ, ꯇꯤꯅꯣꯔꯣ꯫ ꯇꯤꯅꯣꯔꯣ, ꯇꯤꯅꯣꯔꯣ꯫ ꯂꯥꯛꯁꯨ, ꯂꯥꯛꯁꯨ꯫ ꯈ, ꯈ, ꯏꯝ, ꯈ, ꯈ, ꯀꯦ ꯀꯣꯔ, ꯈ, ꯀꯩ ꯇꯨꯡꯔꯣ꯫ Stand up. ꯃꯣꯔꯦꯗ ꯑꯍꯦꯟꯕ ꯁ꯭ꯇꯦꯠ ꯁꯦꯀ꯭ꯌꯨꯔꯤꯇꯤ ꯐꯣꯔꯁꯁꯤꯡ ꯊꯝꯅꯅꯕ ꯉꯁꯤ 3rd IRBꯒꯤ ꯀꯃꯥꯟꯗꯦꯟꯠ ꯕꯂꯔꯥꯝꯅ ꯂꯨꯆꯤꯡꯕ IRB, MR ꯑꯃꯗꯤ CDOꯒꯤ ꯑꯄꯨꯟꯕ ꯒꯥꯔꯤ 10, ꯄꯥꯔꯁꯅꯦꯜ 69 ꯆꯪꯁꯤꯜꯂꯨꯕꯗ ꯇꯦꯡꯅꯧꯄꯜꯗ ꯃꯁꯤꯡ ꯌꯥꯝꯂꯕ ꯅꯨꯄꯤꯁꯤꯡ ꯊꯣꯛꯂꯛꯇꯨꯅ ꯂꯝꯕꯤꯗ ꯃꯩ ꯊꯥꯕ ꯑꯃꯗꯤ JCB ꯑꯅꯤ ꯐꯩꯅ ꯈꯥꯝꯖꯤꯟꯗꯨꯅ ꯊꯤꯡꯗꯨꯅ ꯊꯝꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯃꯃꯤ ꯇꯤꯚꯤꯒꯤ ꯄꯥꯎꯗꯝ ꯑꯃ ꯂꯧꯃꯤꯟꯅꯁꯤ꯫ ꯕꯣꯔꯗꯔ ꯇꯥꯎꯟ ꯑꯣꯏꯔꯤꯕ ꯃꯣꯔꯦ ꯇꯥꯎꯟꯗ ꯊꯥ ꯑꯁꯤ 26ꯀꯤ ꯑꯌꯨꯛꯇ ꯀꯨꯀꯤꯁꯤꯡꯅ ꯃꯐꯝ ꯑꯗꯨꯗ ꯂꯥꯟꯖꯦꯟꯅꯈ꯭ꯔꯕ ꯃꯩꯇꯩꯁꯤꯡꯒꯤ ꯂꯩꯔꯝꯕ ꯌꯨꯝ ꯑꯃꯁꯨꯡ ꯗꯨꯀꯥꯟ ꯀꯌꯥ ꯃꯩ ꯊꯥꯈꯤꯕꯒꯤ ꯊꯧꯗꯣꯛ ꯊꯣꯛꯈ꯭ꯔ ꯃꯇꯨꯡ, ꯃꯣꯔꯦꯗ ꯃꯈꯥ ꯇꯥꯅ ꯄꯥꯝꯗꯕ ꯊꯧꯑꯣꯡꯁꯤꯡ ꯊꯣꯛꯇꯅꯕ ꯃꯅꯤꯄꯨꯔ ꯂꯩꯉꯥꯛꯅ ꯂꯧꯈꯠꯂꯛꯄ ꯆꯦꯛꯁꯤꯟ ꯊꯧꯔꯥꯡꯒꯤ ꯁꯔꯨꯛ ꯑꯃ ꯑꯣꯏꯅ ꯉꯁꯤ ꯑꯍꯦꯟꯕ ꯁꯦꯀ꯭ꯌꯨꯔꯤꯇꯤ ꯐꯣꯔꯁꯁꯤꯡ ꯊꯥꯖꯤꯟꯕꯗ ꯃꯁꯤꯡ ꯌꯥꯝꯂꯕ ꯃꯥꯏꯀꯩ ꯑꯗꯣꯝꯒꯤ ꯅꯨꯄꯤꯁꯤꯡꯅ ꯇꯦꯡꯅꯧꯄꯜꯗ ꯊꯠꯂꯒ ꯂꯩꯕꯗꯒꯤ ꯍꯧꯖꯤꯛ ꯐꯥꯎꯕ ꯁꯦꯀ꯭ꯌꯨꯔꯤꯇꯤ ꯐꯣꯔꯁꯁꯤꯡ ꯑꯗꯨ ꯃꯣꯔꯦ ꯇꯥꯎꯟ ꯌꯧꯁꯤꯟꯕ ꯉꯝꯗꯅ ꯂꯩꯔꯤ ꯍꯥꯏꯔꯤ꯫ ꯍꯤꯔꯝ ꯑꯁꯤꯒꯤ ꯃꯇꯥꯡꯗ ꯃꯃꯤ ꯇꯤꯚꯤꯅ ꯐꯪꯕ ꯄꯥꯎꯒꯤ ꯃꯇꯨꯡ ꯏꯟꯅꯗꯤ ꯉꯁꯤ ꯑꯌꯨꯛꯇꯒꯤ ꯍꯧꯅ ꯄ꯭ꯔꯤꯄꯦꯔꯦꯁꯟ ꯇꯧꯔꯕ ꯃꯇꯨꯡ ꯃꯁꯤꯡ ꯌꯥꯝꯂꯕ ꯇꯣꯉꯥꯟ ꯇꯣꯉꯥꯟꯕ ꯒꯥꯔꯤ 11ꯗ ꯀꯃꯥꯟꯗꯣ ꯑꯃꯁꯨꯡ ꯃꯅꯤꯄꯨꯔ ꯔꯥꯏꯐꯜꯁꯀꯤ ꯄꯥꯔꯁꯣꯅꯦꯜꯁꯤꯡ, ꯄꯂꯦꯜ ꯄꯨꯂꯤꯁ ꯁ꯭ꯇꯦꯁꯟꯗꯒꯤ ꯑꯍꯨꯝꯁꯨꯕ ꯏꯟꯗꯤꯌꯟ ꯔꯤꯖꯥꯔꯚ ꯕꯇꯥꯂꯤꯌꯟ, IRBꯒꯤ ꯀꯃꯥꯟꯗꯦꯟꯠ ꯕꯔꯂꯥꯝꯅ ꯂꯨꯆꯤꯡꯗꯨꯅ ꯆꯪꯈꯤꯕ ꯃꯁꯤꯡ ꯌꯥꯝꯂꯕ ꯁꯦꯀ꯭ꯌꯨꯔꯤꯇꯤ ꯄꯥꯔꯁꯣꯅꯦꯜꯁꯤꯡ ꯑꯗꯨ ꯄꯂꯦꯜ ꯕꯖꯥꯔ ꯂꯥꯟꯊꯣꯛꯂꯕ ꯃꯇꯨꯡꯗ ꯑꯩꯈꯣꯏ ꯇꯦꯡꯅꯧꯄꯜ ꯌꯧꯁꯤꯜꯂꯛꯄ ꯃꯇꯝꯗ ꯃꯐꯝ ꯑꯗꯨꯒꯤ ꯃꯩꯔꯥ ꯄꯥꯏꯕꯤꯁꯤꯡꯅ ꯂꯝꯕꯤꯗ ꯎ ꯋꯥ ꯐꯩꯖꯤꯟꯗꯨꯅ ꯊꯠꯄ ꯑꯃꯁꯨꯡ JCB ꯑꯅꯤ ꯂꯝꯕꯤꯗ ꯈꯥꯝꯖꯤꯜꯂꯀꯥꯟꯗ ꯊꯝꯕꯗꯒꯤ ꯍꯧꯖꯤꯛ ꯃꯣꯔꯦ ꯇꯥꯎꯟ ꯌꯧꯁꯤꯟꯕ ꯉꯝꯗꯅ ꯍꯧꯖꯤꯛ ꯐꯥꯎꯕ ꯂꯩꯔꯤ ꯍꯥꯏꯔꯤ꯫ ꯍꯧꯖꯤꯛ ꯅꯨꯃꯤꯗꯥꯡ ꯄꯨꯡ 6 ꯍꯦꯜꯂꯛꯄ ꯐꯥꯎꯕꯗ ꯔꯦꯄꯤꯗ ꯑꯦꯛꯁꯟ ꯐꯣꯔꯁꯀꯤ ꯀꯥꯡꯕꯨ ꯃꯐꯝ ꯑꯗꯨꯗ ꯆꯪꯁꯤꯟꯅꯕ ꯊꯧꯔꯥꯡ ꯇꯧꯈ꯭ꯔꯦ꯫ ꯑꯗꯨꯃꯛꯄꯨ ꯔꯦꯄꯤꯗ ꯑꯦꯛꯁꯟ ꯐꯣꯔꯁꯀꯤ ꯀꯥꯡꯕꯨꯁꯤꯡ ꯑꯗꯨ ꯃꯐꯝ ꯑꯗꯨꯗ ꯌꯧꯁꯤꯟꯕ ꯉꯝꯗꯅ ꯑꯃꯁꯨꯡ ꯃꯤꯌꯥꯝ ꯑꯗꯨ ꯇꯛꯈꯥꯏꯕ ꯉꯝꯗꯅ ꯄꯂꯦꯜ ꯄꯨꯂꯤꯁ ꯁ꯭ꯇꯦꯁꯟ ꯃꯃꯥꯡꯗ ꯄꯟꯗꯨꯅ ꯂꯩꯔꯤ ꯍꯥꯏꯕ ꯄꯥꯎ ꯑꯃꯁꯨ ꯍꯥꯏꯔꯤ꯫ ꯑꯇꯣꯞꯄ ꯄꯥꯎꯒꯤ ꯁꯣꯔꯁ ꯑꯃꯗꯅ ꯍꯧꯖꯤꯛ ꯍꯧꯖꯤꯛ ꯃꯣꯔꯦ ꯌꯧꯁꯤꯟꯕ ꯉꯝꯗꯅ ꯇꯦꯡꯅꯧꯄꯜꯗ ꯄꯟꯗꯨꯅ ꯂꯩꯔꯤꯕ ꯁꯦꯀ꯭ꯌꯨꯔꯤꯇꯤ ꯐꯣꯔꯁꯁꯤꯡ ꯑꯗꯨ ꯆꯥꯎꯔꯥꯛꯅ ꯃꯁꯤꯡ 70ꯔꯣꯝ ꯑꯣꯏꯒꯅꯤ ꯍꯥꯏꯔꯤ꯫ ꯍꯥꯏꯔꯤꯕ ꯑꯍꯨꯝꯁꯨꯕ IRBꯒꯤ ꯀꯃꯥꯟꯗꯦꯟꯠ ꯕꯔꯂꯥꯝꯅ ꯂꯨꯆꯤꯡꯂꯒ ꯆꯠꯈꯤꯕ ꯇꯤꯝ ꯑꯗꯨ ꯉꯁꯤ ꯁꯨꯡꯁꯣꯏ ꯁꯣꯏꯗꯅ ꯃꯣꯔꯦꯗ ꯆꯪꯁꯤꯟꯅꯕ ꯍꯣꯠꯅꯒꯅꯤ ꯍꯥꯏꯅ ꯑꯇꯣꯞꯄ ꯄꯥꯎꯒꯤ ꯁꯣꯔꯁ ꯑꯃꯅ ꯍꯥꯏꯔꯤ꯫ ꯑꯗꯨꯕꯨ ꯄꯥꯝꯗꯕ ꯊꯧꯗꯣꯛꯁꯤꯡ ꯊꯣꯛꯂꯛꯀꯗ꯭ꯔꯥ ꯍꯥꯏꯕꯒꯤ ꯆꯤꯡꯅꯕ ꯂꯩꯕꯅ ꯃꯐꯝ ꯑꯗꯨꯗ ꯂꯦꯡꯗꯅ ꯁꯦꯀ꯭ꯌꯨꯔꯤꯇꯤ ꯐꯣꯔꯁꯁꯤꯡ ꯑꯗꯨ ꯂꯩꯕꯅꯤ꯫ ꯃꯈꯥ ꯇꯥꯅꯁꯨ ꯑꯍꯦꯟꯕ ꯐꯣꯔꯁꯁꯤꯡ ꯍꯧꯖꯤꯛ ꯃꯐꯝ ꯑꯗꯨꯗ ꯆꯪꯁꯤꯟꯕꯒ ꯂꯣꯏꯅꯅ ꯄꯥꯝꯗꯕ ꯊꯧꯑꯣꯡꯁꯤꯡ ꯊꯣꯛꯂꯛꯄ ꯌꯥꯕꯒꯤ ꯆꯤꯡꯅꯕꯁꯨ ꯂꯩꯔꯤ ꯍꯥꯏꯅ ꯄꯥꯎꯒꯤ ꯁꯣꯔꯁ ꯑꯁꯤꯅ ꯃꯈꯥ ꯇꯥꯔꯤ꯫ ꯉꯁꯤ ꯑꯌꯨꯛ ꯄꯨꯡ 11ꯔꯣꯝ ꯇꯥꯕ ꯃꯇꯝꯗ ꯂꯝꯐꯦꯜ ꯄꯨꯂꯤꯁ ꯁ꯭ꯇꯦꯁꯟꯒꯤ ꯃꯅꯨꯡ ꯆꯟꯕ AG office ꯀꯣꯂꯣꯅꯤꯗ ꯂꯩꯕ ꯃꯤ ꯂꯩꯅꯗ꯭ꯔꯕ ꯀ꯭ꯋꯥꯔꯇꯔ ꯑꯃ ꯃꯩ ꯆꯥꯛꯈ꯭ꯔꯦ ꯍꯥꯏꯔꯤ꯫ ꯃꯩ ꯑꯗꯨ ꯃꯇꯧ ꯀꯔꯝꯅ ꯆꯥꯛꯈꯤꯕꯅꯣ ꯍꯥꯏꯕ ꯆꯞ ꯆꯥꯅ ꯈꯪꯕ ꯉꯝꯗ꯭ꯔꯤ꯫ ꯃꯩ ꯆꯥꯛꯂꯦ ꯍꯥꯏꯕꯒꯤ ꯄꯥꯎ ꯍꯦꯛ ꯐꯪꯕꯒ ꯂꯝꯐꯦꯜ ꯄꯨꯂꯤꯁ ꯑꯃꯗꯤ ꯃꯅꯤꯄꯨꯔ ꯐꯥꯌꯔ ꯁꯔꯚꯤꯁꯀꯤ ꯀꯥꯡꯕꯨ ꯆꯪꯁꯤꯟꯗꯨꯅ ꯃꯩ ꯀꯟꯕꯒꯤ ꯊꯕꯛ ꯆꯠꯊꯈ꯭ꯔꯦ ꯍꯥꯏꯔꯤ꯫ ꯃꯊꯪ ꯆꯌꯣꯜꯒꯤ ꯏꯔꯥꯏ ꯅꯨꯃꯤꯠ ꯐꯥꯎꯕꯒꯤ ꯃꯅꯨꯡꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝ ꯀꯧꯔꯒꯅꯤ ꯍꯥꯏꯅ ꯃꯅꯤꯄꯨꯔꯒꯤ ꯒꯚꯔꯅꯔ ꯑꯅꯨꯁꯥ ꯎꯏꯀꯦꯅ ꯊꯥꯖꯕ ꯄꯤꯔꯛꯈ꯭ꯔꯦ꯫ ꯉꯁꯤ ꯅꯨꯡꯊꯤꯜ ꯈ꯭ꯋꯥꯏꯔꯝꯕꯟ ꯏꯃꯥ ꯀꯩꯊꯦꯜ ꯖꯣꯏꯟꯠ ꯀꯣꯑꯣꯔꯗꯤꯅꯦꯇꯤꯡ ꯀꯃꯤꯇꯤꯒꯤ ꯃꯤꯍꯨꯠ ꯀꯥꯡꯕꯨ ꯑꯃꯅ ꯑꯊꯨꯕ ꯃꯇꯝꯒꯤ ꯃꯅꯨꯡꯗ ꯑꯦꯁꯦꯝꯕ꯭ꯂꯤ ꯃꯤꯐꯝ ꯀꯧꯅꯅꯕ ꯇꯛꯁꯤꯟꯈꯤꯕꯒ ꯂꯣꯏꯅꯅ ꯃꯦꯃꯣꯔꯦꯟꯗꯝ ꯑꯃ ꯄꯤꯁꯤꯟꯈꯤꯕꯒ ꯃꯔꯤ ꯂꯩꯅꯅ ꯒꯚꯔꯅꯔ ꯑꯅꯨꯁꯥ ꯎꯏꯀꯦꯅ ꯀꯩꯊꯦꯜ ꯐꯝꯕꯤꯁꯤꯡꯗ ꯊꯥꯖꯕ ꯄꯤꯔꯛꯈꯤꯕꯅꯤ ꯍꯥꯏꯔꯤ꯫ ꯒꯕꯔꯅꯔꯗ ꯃꯦꯃꯣꯔꯦꯟꯗꯝ ꯄꯤꯁꯤꯜꯂꯨꯔꯕ ꯃꯇꯨꯡ ꯄꯥꯎꯃꯤꯁꯤꯡꯒ ꯎꯅꯕ ꯑꯃꯗ ꯈ꯭ꯋꯥꯏꯔꯝꯕꯟ ꯏꯃꯥ ꯀꯩꯊꯦꯜ ꯖꯣꯏꯟꯠ ꯀꯣꯑꯣꯔꯗꯤꯅꯦꯇꯤꯡ ꯀꯃꯤꯇꯤꯒꯤ ꯀꯣ-ꯀꯟꯚꯦꯅꯔ ꯙꯅꯦꯁꯣꯔꯤꯅ ꯍꯥꯏꯈꯤ꯫ ꯒꯕꯔꯅꯔꯗ ꯀꯃꯤꯇꯤꯒꯤ ꯃꯥꯏꯀꯩꯗꯒꯤ ꯑꯊꯨꯕ ꯃꯇꯝꯒꯤ ꯃꯅꯨꯡꯗ ꯑꯦꯁꯦꯝꯕ꯭ꯂꯤꯒꯤ ꯃꯤꯐꯝ ꯀꯧꯅꯅꯕ, ꯈꯨꯗꯛꯇ ꯅꯦꯁꯅꯦꯜ ꯍꯥꯏꯋꯦ ꯍꯥꯡꯗꯣꯛꯍꯟꯅꯅꯕ, ꯂꯝꯗꯝ ꯑꯁꯤꯗꯒꯤ ꯑꯁꯥꯝ ꯔꯥꯏꯐꯜꯁ ꯂꯧꯊꯣꯛꯅꯕ ꯑꯃꯗꯤ ꯍꯧꯖꯤꯛ ꯂꯥꯟꯖꯦꯟꯅꯔꯛꯇꯨꯅ ꯔꯤꯂꯤꯐ ꯀꯦꯝꯞꯁꯤꯡꯗ ꯂꯩꯔꯤꯕꯁꯤꯡ ꯑꯊꯨꯕ ꯃꯇꯝꯒꯤ ꯃꯅꯨꯡꯗ ꯃꯁꯥ ꯃꯁꯥꯒꯤ ꯃꯌꯨꯝꯗ ꯂꯩꯇꯥꯅ ꯂꯩꯍꯟꯅꯅꯕ ꯊꯕꯛ ꯂꯧꯈꯠꯄꯤꯌꯨ ꯍꯥꯏꯅ ꯇꯛꯁꯤꯟꯈꯤ꯫ ꯃꯗꯨꯗ ꯒꯕꯔꯅꯔꯅꯁꯨ ꯗꯥꯕꯤꯁꯤꯡ ꯑꯗꯨ ꯊꯕꯛꯇ ꯑꯣꯟꯊꯣꯛꯀꯅꯤ ꯍꯥꯏꯕꯒꯤ ꯊꯥꯖꯕꯁꯨ ꯄꯤꯔꯛꯈꯤ ꯍꯥꯏꯔꯤ꯫ ꯑꯊꯨꯕ ꯃꯇꯝꯗ, ꯍꯥꯏꯗꯤ ꯏꯃꯤꯗꯤꯌꯦꯠ ꯑꯦꯁꯦꯝꯕ꯭ꯂꯤꯁꯦ ꯐꯝꯕꯤꯌꯨ ꯍꯥꯏꯕꯅꯤ꯫ ꯑꯗꯨ ꯑꯩꯈꯣꯏꯒꯤ ꯏꯃꯥꯃꯛꯇꯗ ꯃꯥꯅ ꯆꯤꯐ ꯁꯦꯀ꯭ꯔꯦꯇꯔꯤꯗ ꯃꯥ ꯐꯣꯟ ꯇꯧꯔꯒ ꯋꯥꯔꯤ ꯁꯥꯟꯅꯔꯦ, ꯐ꯭ꯔꯥꯏꯗꯦꯒꯤ ꯃꯅꯨꯡꯗ ꯐꯝꯕ꯫ ꯑꯗꯨꯒꯤ ꯃꯅꯨꯡꯗ ꯑꯩꯈꯣꯏꯅ ꯑꯃꯨꯛ ꯍꯥꯏꯖꯔꯝꯃꯤꯁꯦ, ꯏꯃꯥꯡꯗ ꯁꯥꯟꯅꯔꯦꯀꯣ, ꯃꯥꯅ ꯐ꯭ꯔꯥꯏꯗꯦꯒꯤ ꯃꯅꯨꯡꯗ ꯐꯝꯕ ꯍꯥꯏꯁꯦ ꯑꯩꯈꯣꯏꯅ ꯑꯊꯨꯕ ꯅꯠꯇ꯭ꯔꯒꯗꯤ ꯁꯨꯡꯌꯥ ꯌꯥꯔꯣꯏ, ꯏꯃꯥꯡꯗ ꯐꯣꯟ ꯇꯧꯕꯤꯌꯣꯅ ꯇꯧꯔꯒ ꯍꯥꯏꯖꯕꯅꯤ꯫ ꯑꯗꯣ ꯃꯥꯅꯁꯨ ꯑꯩꯈꯣꯏꯒꯤ ꯁꯤ ꯑꯄꯥꯝꯕꯁꯤ ꯈꯟꯕꯤꯔꯒ ꯃꯥꯅ ꯋꯥꯔꯤ ꯁꯥꯟꯅꯕꯁꯦ ꯑꯩꯈꯣꯏ ꯏꯁꯥꯅ ꯇꯥꯖꯔꯦ꯫ ꯑꯗꯨꯒ ꯍꯥꯏꯋꯦꯁꯤ ꯌꯥꯝ ꯊꯨꯅ ꯍꯥꯡꯗꯣꯛꯄ, ꯑꯗꯒꯤ ꯑꯩꯈꯣꯏꯒꯤ ꯁꯤꯗ ꯃꯐꯝ ꯃꯐꯝꯗ ꯀꯥꯞꯅꯔꯤꯕ ꯈꯣꯠꯅꯔꯤꯕ ꯍꯥꯕꯤ ꯖꯥꯕꯤ ꯃꯌꯥꯝꯁꯦ ꯊꯨꯅ ꯂꯣꯏꯁꯤꯟꯕ, ꯑꯁꯥꯝ ꯔꯥꯏꯐꯜꯁꯦ ꯇꯥꯟꯊꯣꯛꯈ꯭ꯔꯒ ꯑꯇꯣꯞꯄ ꯁꯤꯟꯗꯣꯛꯈ꯭ꯔꯒ ꯑꯇꯣꯞꯄ ꯑꯃ ꯊꯝꯃꯨ ꯈꯣꯠꯂꯨ ꯍꯥꯏꯕꯒꯤ ꯋꯥꯔꯤꯁꯨ ꯁꯥꯟꯅꯖꯔꯛꯏ꯫ ꯑꯗꯨꯒ ꯍꯥꯟꯅꯒꯤ ꯃꯣꯔꯦꯗꯣ ꯑꯦꯅꯤ ꯖꯒꯥꯗ ꯂꯩꯔꯤꯕ ꯃꯩꯇꯩ ꯃꯌꯥꯝꯁꯦ ꯃꯁꯥ ꯃꯁꯥꯒꯤ ꯖꯒꯥꯗ ꯁꯦꯀ꯭ꯌꯨꯔꯤꯇꯤ ꯃꯇꯤꯛ ꯆꯥꯅ ꯉꯥꯛꯑꯒ ꯊꯝꯅꯕꯒꯤꯁꯨ ꯑꯗꯨꯁꯨ ꯍꯥꯏꯖꯔꯝꯃꯤ꯫ ꯅꯥꯀꯜ ꯑꯃꯔꯣꯝꯗ ꯈ꯭ꯋꯥꯏꯔꯝꯕꯟ ꯏꯃꯥ ꯀꯩꯊꯦꯜ ꯖꯣꯏꯟꯠ ꯀꯣꯑꯣꯔꯗꯤꯅꯦꯇꯤꯡ ꯀꯃꯤꯇꯤ ꯐꯣꯔ ꯄꯤꯁꯀꯤ ꯑꯦꯛꯖꯤꯀ꯭ꯌꯨꯇꯤꯚ ꯃꯦꯝꯕꯔꯁꯤꯡꯒ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯊꯣꯛꯆꯣꯝ ꯁꯇ꯭ꯌꯕ꯭ꯔꯇ ꯁꯤꯡꯍꯒ ꯉꯁꯤ ꯎꯅꯗꯨꯅ ꯍꯧꯖꯤꯛ ꯃꯅꯤꯄꯨꯔꯒꯤ ꯐꯤꯕꯝ ꯑꯁꯤꯒꯤ ꯃꯇꯥꯡꯗ ꯋꯥꯔꯤ ꯁꯥꯟꯅꯈ꯭ꯔꯦ ꯍꯥꯏꯔꯤ꯫ ꯀꯩꯊꯦꯜ ꯐꯝꯕꯤꯁꯤꯡꯒꯤ ꯃꯥꯏꯀꯩꯗꯒꯤ ꯑꯈꯟꯅꯕ ꯑꯦꯁꯦꯝꯕ꯭ꯂꯤ ꯃꯤꯐꯝ ꯀꯧꯅꯅꯕ ꯌꯥꯎꯅ ꯋꯥꯐꯝ ꯀꯌꯥ ꯇꯛꯁꯤꯟꯈꯤ ꯍꯥꯏꯔꯤ꯫ ꯖꯦꯂꯤꯌꯥꯡꯔꯣꯡ ꯌꯨꯅꯥꯏꯇꯦꯗ ꯐ꯭ꯔꯟꯠ, ZUF, ꯖꯦꯟꯁꯨꯏ ꯒ꯭ꯔꯨꯞꯅ NSCN-IMꯒꯤ ꯂꯥꯟꯃꯤ ꯑꯅꯤ ꯅꯣꯡꯃꯩꯅ ꯀꯥꯞꯇꯨꯅ ꯍꯥꯠꯈ꯭ꯔꯦ꯫ ꯃꯔꯤꯅ ꯐꯥꯗꯨꯅ ꯄꯨꯈ꯭ꯔꯦ꯫ ꯊꯧꯗꯣꯛ ꯑꯗꯨꯗ ꯈꯨꯟꯖꯥ ꯑꯃꯅ ꯃꯈꯣꯡꯗ ꯅꯣꯡꯃꯩꯅ ꯄꯥꯟꯗꯨꯅ ꯁꯣꯛꯂꯦ ꯍꯥꯏꯔꯤ꯫ ꯊꯧꯗꯣꯛ ꯑꯁꯤꯒꯤ ꯃꯇꯥꯡꯗ ꯃꯃꯤ ꯇꯤꯚꯤꯒꯤ ꯄꯥꯎꯗꯝ ꯑꯃ ꯂꯧꯃꯤꯟꯅꯁꯤ꯫ ꯁꯤꯒꯤ ꯋꯥꯔꯤ ꯁꯥꯟꯅꯔꯤꯕ ꯂꯥꯜꯍꯧꯕ ꯂꯨꯞ, ꯅꯥꯒꯥꯂꯦꯟꯗ ꯕꯦꯁ ꯇꯧꯔꯤꯕ ꯑꯗꯨꯒꯨꯝꯂꯕ ꯒ꯭ꯔꯨꯞ ꯑꯃ ꯑꯣꯏꯔꯤꯕ NSCN-IM ꯑꯃꯁꯨꯡ ꯖꯦꯂꯤꯌꯥꯡꯔꯣꯡ ꯌꯨꯅꯥꯏꯇꯦꯗ ꯐ꯭ꯔꯟꯠ, ꯖꯦꯟꯁꯨꯏ ꯒ꯭ꯔꯨꯞꯀꯤ ꯃꯔꯛꯇ ꯑꯀꯟꯕ ꯅꯣꯡꯃꯩ ꯀꯥꯞꯅꯕꯒꯤ ꯊꯧꯗꯣꯛ ꯑꯃ ꯊꯣꯛꯈ꯭ꯔꯦ꯫ ꯍꯥꯏꯔꯤꯕ ꯊꯧꯗꯣꯛ ꯑꯗꯨꯗ NSCN-IMꯒꯤ ꯂꯥꯟꯃꯤ ꯑꯅꯤ ꯂꯩꯈꯤꯗ꯭ꯔꯦ, ꯑꯗꯨꯒ ꯈꯨꯟꯖꯥ ꯑꯃꯅ ꯑꯁꯣꯛ ꯑꯄꯟ ꯅꯪꯈ꯭ꯔꯦ꯫ ꯑꯇꯣꯞꯄ NSCN-IMꯒꯤ ꯂꯥꯟꯃꯤ ꯃꯔꯤ ꯑꯃꯁꯨ ZUFꯀꯤ ꯀꯦꯗꯔꯁꯤꯡꯅ ꯐꯥꯔꯒ ꯄꯨꯈ꯭ꯔꯦ ꯍꯥꯏꯔꯤ꯫ ꯍꯥꯏꯔꯤꯕ ꯊꯧꯗꯣꯛ ꯑꯁꯤ ꯉꯔꯥꯡ ꯅꯨꯃꯤꯗꯥꯡ ꯄꯨꯡ 6 ꯂꯣꯝ ꯇꯥꯕ ꯃꯇꯝꯗ ꯅꯨꯡꯕꯥ ꯄꯨꯂꯤꯁ ꯁ꯭ꯇꯦꯁꯟꯒꯤ ꯃꯅꯨꯡ ꯆꯟꯕ ꯑꯗꯨꯒꯨꯝꯕ ꯔꯦꯡꯄꯥꯡꯒꯤ ꯑꯦꯔꯤꯌꯥ ꯑꯃꯗ ꯊꯣꯛꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯃꯃꯤ ꯇꯤꯚꯤꯅ ꯐꯪꯕ ꯄꯥꯎꯒꯤ ꯃꯇꯨꯡ ꯏꯟꯅꯗꯤ, ꯔꯦꯡꯄꯥꯡꯒꯤ ꯑꯦꯔꯤꯌꯥꯗ NSCN-IMꯒꯤ ꯂꯥꯟꯃꯤ ꯇꯔꯨꯛ ꯇꯔꯦꯠ ꯂꯣꯝ ꯂꯩꯔꯦ ꯍꯥꯏꯕ ꯑꯀꯛꯅꯕ ꯄꯥꯎ ꯑꯃ ꯐꯪꯕꯗꯒꯤ ꯃꯐꯝ ꯑꯗꯨꯗ ꯖꯦꯂꯤꯌꯥꯡꯔꯣꯡ ꯌꯨꯅꯥꯏꯇꯦꯗ ꯐ꯭ꯔꯟꯠ, ꯖꯦꯟꯁꯨꯏ ꯀꯥꯡꯕꯨꯒꯤ ꯇꯣꯉꯥꯟ ꯇꯣꯉꯥꯟꯕ ꯃꯁꯤꯡ ꯌꯥꯝꯂꯕ ꯂꯥꯟꯃꯤꯁꯤꯡ ꯈꯨꯠꯂꯥꯏ ꯃꯇꯤꯛ ꯆꯥꯅ ꯄꯥꯏꯗꯨꯅ ꯆꯪꯁꯤꯜꯂꯛꯄꯒ ꯂꯣꯏꯅꯅ ꯍꯥꯏꯔꯤꯕ ꯃꯐꯝ ꯑꯗꯨꯗ ꯂꯩꯔꯤꯕ NSCN-IMꯒꯤ ꯂꯥꯟꯃꯤꯁꯤꯡ ꯑꯗꯨ ꯑꯣꯚꯔ ꯄꯥꯋꯔ ꯇꯧꯅꯕ ꯍꯣꯠꯅꯈꯤ꯫ ꯃꯗꯨꯗ NSCN-IMꯒꯤ ꯂꯥꯟꯃꯤ ꯈꯔꯅ ꯅꯣꯡꯃꯩ ꯀꯥꯞꯂꯛꯄꯗꯒꯤ ꯍꯟꯗꯨꯅ ꯀꯥꯞꯄ ꯃꯇꯝꯗ NSCN-IMꯒꯤ ꯂꯥꯟꯃꯤ ꯑꯅꯤ ꯁꯤꯈꯤ꯫ ꯑꯗꯨꯒ ꯊꯧꯗꯣꯛ ꯑꯗꯨꯗ ꯃꯅꯥꯛ ꯅꯛꯄꯗ ꯂꯩꯕ ꯈꯨꯟꯖꯥ ꯑꯃ ꯃꯈꯣꯡꯗ ꯅꯣꯡꯃꯩꯅ ꯄꯥꯜꯂꯒ ꯁꯣꯛꯈꯤ ꯍꯥꯏꯔꯤ꯫ ꯂꯣꯏꯅ ꯂꯣꯏꯅꯅ ꯃꯐꯝ ꯑꯗꯨꯗ ꯂꯩꯔꯝꯕ NSCN-IMꯒꯤ ꯑꯇꯣꯞꯄ ꯂꯥꯟꯃꯤ ꯃꯔꯤꯁꯨ ꯅꯣꯡꯃꯩ ꯑꯃꯁꯨꯡ ꯈꯨꯠꯂꯥꯏꯒ ꯀꯣꯟꯅꯅ ZUFꯀꯤ ꯀꯦꯗꯔꯁꯤꯡꯅ ꯑꯣꯚꯔ ꯄꯥꯋꯔ ꯇꯧꯔꯒ ꯐꯥꯔꯒ ꯄꯨꯔꯒ ꯆꯠꯈ꯭ꯔꯦ ꯍꯥꯏꯔꯤ꯫ ꯄꯥꯎ ꯑꯁꯤꯅ ꯃꯈꯥ ꯇꯥꯔꯤꯕꯗꯤ, ꯂꯩꯈꯤꯗ꯭ꯔꯕ NSCN-IMꯒꯤ ꯂꯥꯟꯃꯤ ꯑꯅꯤ ꯑꯗꯨꯒꯤ ꯃꯔꯛꯇ ꯑꯃꯗꯤ ꯑꯩꯈꯣꯏ ꯆꯤꯔꯨꯅꯤ, ꯑꯗꯨꯒ ꯑꯃꯅ ꯇꯥꯡꯈꯨꯜꯅꯤ ꯍꯥꯏꯔꯤ꯫ ꯑꯁꯤꯕ ꯍꯛꯆꯥꯡ ꯑꯅꯤꯃꯛ ꯅꯨꯡꯕꯥ ꯄꯨꯂꯤꯁꯀꯤ ꯀꯥꯡꯕꯨꯅ ꯊꯧꯗꯣꯛ ꯊꯣꯛꯐꯝꯗꯒꯤ ꯂꯧꯈꯠꯈ꯭ꯔꯦ ꯍꯥꯏꯕ ꯄꯥꯎ ꯑꯃꯁꯨ ꯍꯥꯏꯔꯤ꯫ ꯅꯤꯡꯁꯤꯡꯕ ꯌꯥꯕꯗꯤ, ꯊꯥ ꯑꯁꯤꯒꯤ 19ꯒꯤ ꯅꯨꯃꯤꯗꯥꯡ ꯄꯨꯡ 9:30ꯔꯣꯝ ꯇꯥꯕ ꯃꯇꯝꯗ ꯅꯣꯅꯦ ꯄꯨꯂꯤꯁ ꯁ꯭ꯇꯦꯁꯟꯒꯤ ꯃꯅꯨꯡ ꯆꯟꯕ ꯂꯣꯡꯀꯣꯡ ꯄꯥꯔꯠ 2ꯒꯤ ꯗꯥꯏꯂꯣꯡ ꯍꯥꯏꯅ ꯈꯪꯅꯕ ꯃꯐꯝ ꯑꯃꯗꯒꯤ NSCN-IMꯒꯤ ꯀꯦꯗꯔꯁꯤꯡꯅ ZUFꯀꯤ ꯀꯃꯥꯟꯗꯔ ꯑꯣꯏꯕ ꯑꯣꯕꯤꯠ ꯀꯥꯃꯩ, ꯃꯁꯥꯒꯤ ꯆꯍꯤ 40ꯃꯨꯛ ꯁꯨꯔꯕ ꯃꯤꯑꯣꯏ ꯑꯁꯤ ꯃꯁꯥꯒꯤ ꯏꯃꯨꯡ ꯃꯅꯨꯡꯒꯤ ꯃꯤꯑꯣꯏꯁꯤꯡꯒꯤ ꯃꯃꯥꯡꯗꯒꯤ ꯃꯁꯥꯒꯤ ꯃꯌꯨꯝꯗꯒꯤ ꯐꯥꯗꯨꯅ ꯄꯨꯈ꯭ꯔꯕ ꯃꯇꯨꯡꯗ NSCN-IMꯅ ꯅꯣꯡꯃꯩꯅ ꯀꯥꯞꯂꯝꯕꯒꯤ ꯊꯧꯗꯣꯛ ꯂꯩꯈꯤꯕꯅꯤ꯫ ꯍꯥꯏꯔꯤꯕ ꯊꯧꯗꯣꯛ ꯑꯗꯨꯒꯤ ꯂꯃꯟ ꯈꯨꯝꯕ ꯑꯣꯏꯅ ꯉꯔꯥꯡꯒꯤ ꯊꯧꯗꯣꯛ ꯑꯁꯤ ZUF ꯖꯦꯟꯁꯨꯏꯒꯤ ꯀꯥꯡꯕꯨꯅ ꯆꯠꯊꯕ ꯑꯣꯏꯔꯝꯒꯗ꯭ꯔꯥ ꯍꯥꯏꯕꯒꯤ ꯊꯥꯖꯅꯔꯤ꯫ ꯃꯩꯇꯩꯗ ꯈꯛꯇ ꯂꯣ ꯆꯠꯅꯕ, ꯀꯨꯀꯤꯗꯅ ꯆꯠꯅꯗꯕ ꯌꯥꯅꯤꯡꯗꯦ꯫ ꯀꯨꯀꯤ ꯇꯥꯕ ꯃꯐꯝꯁꯤꯡ ꯂꯩꯉꯥꯛꯅ ꯈꯨꯗꯛꯇ ꯀꯟꯇ꯭ꯔꯣꯜ ꯇꯧ꯫ ꯃꯤꯆꯝ ꯐꯥꯗꯨꯅ ꯏꯔꯥꯡ ꯅꯥꯊꯩꯍꯟꯅꯅꯕ ꯈꯨꯗꯛꯇ ꯂꯦꯞꯄꯨ ꯍꯥꯏꯕ ꯗꯤꯃꯥꯟ ꯇꯧꯔꯗꯨꯅ ꯊꯧꯕꯥꯜ ꯗꯤꯁꯇ꯭ꯔꯤꯛꯀꯤ ꯃꯁꯤꯡ ꯌꯥꯝꯂꯕ ꯃꯤꯑꯣꯏ ꯂꯤꯁꯤꯡ ꯀꯌꯥꯅ ꯁꯔꯨꯛ ꯌꯥꯗꯨꯅ ꯋꯥꯀꯠ ꯈꯣꯡꯆꯠ ꯑꯃ ꯉꯁꯤ ꯆꯠꯈ꯭ꯔꯦ꯫ DC ꯑꯣꯐꯤꯁꯇ ꯊꯣꯝꯖꯤꯜꯂꯛꯇꯨꯅ ꯃꯤꯌꯥꯝꯒꯤ ꯑꯄꯥꯝꯕꯁꯤꯡ ꯊꯕꯛꯇ ꯑꯣꯟꯊꯣꯛꯅꯕ DC office ꯃꯦꯟ ꯒꯦꯠ ꯃꯃꯥꯡ ꯑꯦꯁꯤꯌꯥꯟ ꯍꯥꯏꯋꯦ ꯄꯔꯤꯡꯗ ꯐꯝꯖꯟꯗꯨꯅ ꯂꯩꯈꯤ꯫ ꯃꯤꯌꯥꯝꯅ ꯇꯥꯜꯂꯤꯕ ꯗꯤꯃꯥꯟꯁꯤꯡ ꯊꯕꯛꯇ ꯑꯣꯟꯊꯣꯛꯂꯛꯇ꯭ꯔꯕꯗꯤ ꯗꯤꯁꯇ꯭ꯔꯤꯛ ꯑꯁꯤꯗ ꯑꯆꯧꯕ ꯂꯥꯟꯐꯝ ꯑꯣꯏꯔꯛꯄ ꯌꯥꯏ ꯍꯥꯏꯅ ꯃꯤꯌꯥꯝꯅ ꯐꯣꯡꯗꯣꯛꯈ꯭ꯔꯦ꯫ ꯑꯌꯨꯛ ꯄꯨꯡ 10ꯒꯤ ꯃꯃꯥꯡꯗꯒꯤ ꯊꯧꯕꯥꯜ ꯑꯃꯗꯤ ꯌꯥꯏꯔꯤꯄꯣꯛ ꯃꯥꯏꯀꯩꯒꯤ ꯃꯁꯤꯡ ꯌꯥꯝꯂꯕ ꯃꯤꯌꯥꯝꯅ ꯈꯦꯇ꯭ꯔꯤ ꯂꯩꯀꯥꯏ ꯍꯧꯇꯥꯕꯤ ꯂꯝꯄꯥꯛꯇ ꯄꯨꯟꯗꯨꯅ ꯃꯤꯌꯥꯝꯒꯤ ꯈꯣꯡꯆꯠ ꯑꯗꯨ ꯍꯧꯈꯤ꯫ ꯈꯣꯡꯆꯠ ꯑꯗꯨꯅ ꯃꯦꯂꯥ ꯒ꯭ꯔꯥꯎꯟ ꯌꯥꯏꯔꯤꯄꯣꯛ ꯂꯝꯈꯥꯏ ꯌꯧꯔꯛꯄꯗ ꯊꯧꯕꯥꯜꯒꯤ ꯃꯥꯏꯀꯩ ꯀꯌꯥꯗꯒꯤ ꯂꯥꯛꯇꯨꯅ ꯃꯦꯂꯥ ꯒ꯭ꯔꯥꯎꯟꯗ ꯄꯨꯟꯗꯨꯅ ꯉꯥꯏꯔꯝꯕ ꯃꯤꯌꯥꯝꯅꯁꯨ ꯌꯥꯎꯁꯟꯗꯨꯅ DC office ꯇꯝꯅ ꯂꯥꯛꯈꯤ꯫ ꯑꯃꯗꯤ ꯋꯥꯡꯖꯤꯡ ꯃꯥꯏꯀꯩꯔꯣꯝꯗꯒꯤ ꯃꯤꯌꯥꯝꯅ ꯋꯥꯡꯖꯤꯡ ꯀꯩꯊꯦꯜꯗ ꯄꯨꯜꯂꯕ ꯃꯇꯨꯡꯗ ꯄꯨꯡꯐꯝ ꯑꯃꯠꯇꯗ ꯆꯞ ꯃꯥꯟꯅꯅ ꯃꯥꯏꯀꯩ ꯑꯅꯤꯗꯒꯤ ꯈꯣꯜꯂꯥꯎ ꯀꯌꯥꯒ ꯂꯣꯏꯅꯅ ꯈꯣꯡꯆꯠ ꯑꯗꯨ ꯂꯥꯛꯇꯨꯅ DC office ꯇꯝꯅ ꯊꯣꯝꯖꯤꯜꯂꯛꯈꯤ꯫ ꯃꯤꯌꯥꯝ ꯑꯗꯨꯅ DC ꯊꯧꯕꯥꯜꯒꯤ ꯒꯦꯠ ꯃꯄꯥ ꯌꯧꯔꯛꯄꯗ BSF ꯑꯃꯗꯤ ꯗꯤꯁꯇ꯭ꯔꯤꯛ ꯄꯨꯂꯤꯁꯀꯤ ꯃꯁꯤꯡ ꯌꯥꯝꯂꯕ ꯁꯦꯀ꯭ꯌꯨꯔꯤꯇꯤꯁꯤꯡꯅ ꯊꯠꯇꯨꯅ ꯊꯝꯈꯤ꯫ ꯃꯁꯤꯡ ꯌꯥꯝꯂꯕ BSFꯁꯤꯡꯅꯁꯨ DC ꯊꯧꯕꯥꯜꯒꯤ ꯒꯦꯠ ꯊꯤꯡꯖꯤꯟꯗꯨꯅ ꯑꯃꯗꯤ ꯆꯥꯟꯕꯤꯗꯨꯅ ꯉꯝꯈꯩ ꯑꯁꯤ ꯂꯥꯟꯁꯤꯟꯕꯤꯒꯅꯨ, ꯀꯔꯤꯒꯨꯝꯕ ꯉꯝꯈꯩ ꯑꯁꯤ ꯂꯥꯟꯁꯤꯜꯂꯕꯗꯤ ꯑꯀꯟꯕ ꯄꯥꯡꯒꯜ ꯁꯤꯖꯤꯟꯅꯒꯅꯤ, ꯁꯦꯀ꯭ꯌꯨꯔꯤꯇꯤꯅ ꯑꯀꯟꯕ ꯄꯥꯡꯒꯜ ꯁꯤꯖꯤꯟꯅꯔꯛꯄꯗ ꯑꯁꯣꯏ ꯑꯉꯥꯝ ꯊꯣꯛꯂꯕꯗꯤ ꯏꯁꯥꯒꯤ ꯗꯥꯏꯇꯅꯤ ꯍꯥꯏꯅ ꯊꯥꯕ ꯕꯦꯅꯔ ꯊꯦꯠꯇꯨꯅ ꯋꯥꯔꯅꯤꯡ ꯇꯧꯈꯤꯕꯒ ꯂꯣꯏꯅꯅ ꯆꯦꯛꯁꯤꯟꯅ ꯉꯥꯛꯇꯨꯅ ꯊꯝꯈꯤ꯫ ꯍꯧꯖꯤꯛ ꯊꯣꯛꯂꯤꯕ ꯃꯅꯤꯄꯨꯔꯒꯤ ꯏꯔꯥꯡ ꯑꯁꯤꯒ ꯃꯔꯤ ꯂꯩꯅꯅ ꯃꯤ ꯑꯃꯠꯇ ꯃꯈꯥ ꯇꯥꯅ ꯐꯥꯕ ꯌꯥꯔꯣꯏ꯫ ꯚꯥꯏꯔꯦꯜ ꯚꯤꯗꯤꯑꯣꯒ ꯃꯔꯤ ꯂꯩꯅꯅ ꯐꯥꯈꯤꯕ ꯃꯤꯑꯣꯏꯁꯤꯡ ꯀꯟꯗꯤꯁꯟ ꯌꯥꯎꯗꯅ ꯊꯥꯗꯣꯛꯎ꯫ ꯊꯧꯕꯥꯜ ꯗꯤꯁꯇ꯭ꯔꯤꯛꯀꯤ ꯃꯐꯝ ꯑꯃꯠꯇꯗ ꯀꯣꯝꯕꯤꯡ ꯑꯣꯄꯔꯦꯁꯟ ꯇꯧꯕ ꯌꯥꯔꯣꯏ ꯍꯥꯏꯕ ꯗꯤꯃꯥꯟ ꯇꯧꯔꯗꯨꯅ ꯃꯥꯏꯀꯩ ꯑꯅꯤꯗꯒꯤ ꯊꯣꯝꯖꯤꯜꯂꯛꯄ ꯃꯤꯌꯥꯝ ꯑꯗꯨꯅ ꯗꯤꯃꯥꯟꯁꯤꯡ ꯑꯁꯤ DC ꯑꯃꯗꯤ SPꯅ ꯒꯦꯠꯇ ꯊꯣꯛꯂꯛꯂꯒ ꯃꯤꯌꯥꯝꯗ ꯊꯥꯖꯕ ꯄꯤꯒꯗꯕꯅꯤ ꯍꯥꯏꯗꯨꯅ ꯒꯦꯠꯇ ꯐꯝꯖꯤꯟꯗꯨꯅ ꯑꯃꯗꯤ ꯊꯤꯡꯖꯤꯟꯗꯨꯅ ꯂꯩꯈꯤ꯫ DC ꯑꯃꯗꯤ SP ꯊꯣꯛꯂꯛꯂꯒ ꯃꯈꯥ ꯇꯥꯅ ꯃꯤ ꯐꯥꯔꯔꯣꯏ, ꯐꯥꯈꯤꯕ ꯃꯤꯁꯤꯡ ꯊꯥꯗꯣꯛꯀꯅꯤ ꯍꯥꯏꯅ ꯃꯤꯌꯥꯝ ꯃꯥꯡꯗ ꯂꯥꯎꯊꯣꯛꯇ꯭ꯔꯤ ꯐꯥꯎꯕ ꯍꯜꯂꯔꯣꯏ ꯍꯥꯏꯗꯨꯅ ꯒꯦꯠꯇ ꯐꯝꯖꯤꯟꯗꯨꯅ ꯂꯩꯈꯤꯕꯗꯒꯤ ꯇꯨꯡꯗ SP Thoubal ꯁꯆꯤꯗꯥꯅꯟꯗ ꯁꯣꯏꯕꯝ ꯑꯃꯁꯨꯡ ADM Thoubal B Lokeshwar ꯁꯔꯃꯅ ꯊꯣꯛꯂꯛꯇꯨꯅ ꯃꯤꯌꯥꯝꯒ ꯋꯥꯔꯤ ꯁꯥꯟꯅꯔꯕ ꯃꯇꯨꯡ ꯃꯤꯌꯥꯝ ꯑꯗꯨ ꯍꯟꯅꯈꯤ꯫ ꯃꯤꯌꯥꯝꯒꯤ ꯈꯣꯡꯆꯠ ꯑꯗꯨ ꯈꯥ ꯃꯥꯏꯀꯩꯒꯤ ꯂꯨꯆꯤꯡꯕ ꯑꯃ ꯑꯣꯏꯅ ꯁꯔꯨꯛ ꯌꯥꯈꯤꯕ ꯊꯧꯅꯥꯎꯖꯝ ꯔꯣꯁꯟꯅ ꯄꯥꯎꯃꯤꯁꯤꯡꯗ ꯍꯥꯏꯈꯤꯕꯗ ꯚꯤꯗꯤꯑꯣ ꯑꯃ ꯚꯥꯏꯔꯦꯜ ꯑꯣꯏꯍꯜꯂꯛꯄꯒ ꯃꯤꯌꯥꯝꯗ ꯆꯃꯝꯅꯕ ꯊꯕꯛ ꯆꯠꯊꯔꯛꯄ ꯑꯃꯗꯤ ꯂꯥꯜ ꯇꯧꯔꯤꯉꯩ ꯆꯩꯔꯛ ꯑꯁꯤꯗ ꯃꯩꯇꯩ ꯐꯨꯔꯨꯞꯄꯨ ꯅꯝꯊꯕ ꯃꯥꯟꯕ ꯃꯑꯣꯡꯗ ꯇꯧꯒꯦ ꯌꯥꯎꯅ ꯇꯧꯔꯛꯄ ꯄ꯭ꯔꯥꯏꯝ ꯃꯤꯅꯤꯁꯇꯔꯒꯤ ꯈꯣꯡꯊꯥꯡꯅꯤ ꯍꯥꯏꯅ ꯂꯧꯗꯕ ꯉꯝꯗꯦ ꯍꯥꯏꯕ ꯌꯥꯎꯅ ꯋꯥꯐꯝ ꯀꯌꯥ ꯐꯣꯡꯗꯣꯛꯈꯤ꯫ ꯑꯩꯈꯣꯏ ꯉꯁꯤꯃꯛ ꯂꯥꯛꯆꯔꯤꯕ ꯔꯦꯂꯤ ꯑꯁꯤ ꯑꯩꯈꯣꯏ ꯅꯨꯃꯤꯠ ꯈꯔꯅꯤꯁꯤꯗ ꯚꯤꯗꯤꯑꯣ ꯑꯃ ꯚꯥꯏꯔꯦꯜ ꯑꯣꯏꯔꯛꯑꯀꯥꯟꯗ ꯃꯌꯥꯝꯗ ꯆꯃꯝꯅꯍꯟꯕ ꯑꯗꯨꯒꯨꯝꯂꯕ ꯊꯕꯛ ꯆꯠꯊꯔꯛꯄ, ꯂꯣꯏꯅ ꯂꯣꯏꯅꯅ ꯑꯩꯈꯣꯏ ꯂꯥꯟ ꯇꯧꯔꯤꯕ ꯃꯔꯛꯁꯤꯗ ꯑꯩꯈꯣꯏ ꯂꯥꯟ ꯊꯦꯡꯅꯒꯗꯕ ꯑꯩꯈꯣꯏ ꯃꯩꯇꯩ ꯐꯨꯔꯨꯞꯀꯤ ꯏꯆꯤꯜ ꯏꯅꯥꯎꯁꯤꯡꯕꯨ ꯅꯝꯊꯕ ꯃꯥꯟꯕ ꯃꯑꯣꯡꯗ, ꯇꯧꯒꯦ ꯌꯥꯎꯅ ꯇꯧꯔꯛꯄ ꯃꯥꯟꯕ ꯃꯑꯣꯡꯗ ꯑꯩꯈꯣꯏ ꯄ꯭ꯔꯥꯏꯝ ꯃꯤꯅꯤꯁꯇꯔꯅ ꯊꯥꯡꯖꯤꯜꯂꯛꯄ ꯈꯣꯡꯊꯥꯡꯅꯤ ꯍꯥꯏꯕꯁꯤ ꯑꯩꯈꯣꯏ ꯂꯧꯗꯕ ꯉꯝꯗꯦ꯫ ꯃꯔꯝ ꯑꯗꯨꯅ ꯑꯩꯈꯣꯏ ꯀꯨꯀꯤꯅ ꯁꯨꯃꯥꯏꯅ ꯃꯐꯝ ꯈꯨꯗꯤꯡꯃꯛꯇ ꯑꯦꯇꯦꯛ ꯇꯧꯔꯛꯄꯁꯦ ꯑꯀꯟꯕ ꯃꯑꯣꯡꯗ ꯆꯦꯟ ꯆꯦꯟꯗꯅ ꯂꯝ ꯂꯝ ꯈꯨꯗꯤꯡꯃꯛꯇꯒꯤ ꯁꯔꯨꯛ ꯌꯥꯒꯗꯕ ꯑꯩꯈꯣꯏꯒꯤ ꯅꯍꯥꯁꯤꯡꯕꯨ ꯄꯥꯡꯒꯜ ꯅꯝꯊꯅꯅꯕꯒꯤ ꯄꯣꯂꯤꯇꯤꯀꯦꯜ ꯑꯣꯏꯕ ꯂꯥꯂꯣꯡ ꯑꯃ ꯆꯠꯊꯔꯛꯄꯅꯤ ꯍꯥꯏꯅ ꯂꯧꯔꯀꯥꯟꯗ ꯑꯁꯤꯒꯨꯝꯂꯕ ꯊꯕꯛ ꯊꯧꯑꯣꯡꯁꯤꯡꯒꯤ ꯃꯥꯌꯣꯛꯇ ꯑꯩꯈꯣꯏ ꯉꯁꯤꯒꯤ ꯔꯦꯂꯤ ꯑꯁꯤ ꯁꯤꯟꯖꯕꯅꯤ꯫ ꯃꯔꯨꯑꯣꯏꯅ ꯑꯩꯈꯣꯏ ꯚꯤꯗꯤꯑꯣ ꯚꯥꯏꯔꯦꯜ ꯑꯣꯏꯈꯤꯕ ꯑꯗꯨ ꯈꯛꯇꯪ ꯎꯕꯤꯕ꯭ꯔꯥ? ꯑꯩꯈꯣꯏ ꯍꯧꯖꯤꯛ ꯍꯧꯖꯤꯛ ꯆꯠꯊꯔꯤꯕ ꯂꯥꯟ ꯑꯁꯤ ꯂꯣꯏꯁꯤꯟꯕꯒꯤ ꯋꯥꯐꯝ ꯑꯃꯐꯥꯎꯕ ꯐꯣꯡꯗꯣꯛꯈꯤꯗꯕꯁꯤꯅ ꯆꯞ ꯆꯥꯕ ꯄ꯭ꯔꯨꯐ ꯇꯧꯔꯕꯅꯤ꯫ ꯃꯩꯇꯩ ꯃꯌꯥꯝ ꯑꯗꯒꯤ ꯃꯩꯇꯩꯒꯤ ꯑꯩꯈꯣꯏꯒꯤ ꯅꯍꯥꯁꯤꯡ ꯑꯁꯤ ꯅꯝꯊꯔꯦ ꯍꯥꯏꯔꯀꯥꯟꯗ ꯑꯩꯈꯣꯏ ꯃꯈꯣꯏꯒꯤ ꯑꯣꯏꯕ ꯀꯨꯀꯤꯁꯤꯡꯒꯤ ꯑꯣꯏꯕ ꯁꯦꯄꯔꯦꯠ ꯑꯦꯗꯃꯤꯅꯤꯁꯇ꯭ꯔꯦꯁꯟ ꯄꯤꯔꯒ ꯇꯣꯉꯥꯟꯕ ꯂꯥꯂꯣꯡ ꯑꯃꯗ ꯏꯟꯗꯤꯌꯥꯒꯤ ꯇꯣꯉꯥꯟꯕ ꯂꯥꯂꯣꯡ ꯑꯃ ꯆꯠꯊꯔꯀꯥꯟꯗ ꯑꯩꯈꯣꯏꯕꯨ ꯇꯣꯈꯥꯏ ꯇꯣꯈꯥꯏ ꯇꯥꯍꯟꯗꯨꯅ, ꯃꯆꯥꯏ ꯃꯆꯥꯏ ꯇꯥꯍꯟꯗꯨꯅ, ꯄꯥꯋꯔꯂꯦꯁ ꯑꯣꯏꯕ ꯃꯩꯇꯩ ꯈꯨꯟꯅꯥꯏꯅ ꯏꯄꯥ ꯏꯄꯨ ꯍꯥꯛꯇꯛꯇꯒꯤ, ꯅꯤꯡꯊꯧꯔꯣꯟꯒꯤ ꯍꯥꯛꯇꯛꯇꯒꯤ ꯆꯍꯤ 2000ꯒꯤ ꯄꯨꯋꯥꯔꯤ ꯍꯦꯟꯅ ꯉꯥꯛꯇꯅ ꯊꯝꯂꯕ ꯑꯗꯨꯒꯨꯝꯂꯕ ꯀꯪꯂꯩꯄꯥꯛ ꯃꯅꯤꯄꯨꯔ ꯑꯁꯦ ꯉꯁꯤꯒꯤ ꯁꯔꯀꯥꯔ, BJP ꯁꯔꯀꯥꯔꯅ ꯊꯨꯒꯥꯏꯅꯕꯒꯤ ꯍꯣꯠꯅꯔꯛꯄꯒꯤ ꯆꯞ ꯆꯥꯕ ꯈꯣꯡꯊꯥꯡꯗꯨ ꯂꯥꯛꯄꯅꯤ ꯍꯥꯏꯕꯁꯤ ꯂꯧꯖꯔꯀꯥꯟꯗ ꯑꯩꯈꯣꯏ ꯔꯦꯂꯤꯁꯤ ꯆꯠꯆꯔꯒ ꯊꯧꯕꯥꯜ ꯗꯤꯁꯇ꯭ꯔꯤꯛꯇ ꯊꯣꯛꯄ ꯊꯕꯛꯅꯤ꯫ ꯊꯧꯕꯥꯜ ꯗꯤꯁꯇ꯭ꯔꯤꯛꯇꯤ ꯊꯧꯕꯥꯜ DC ꯑꯃꯗꯤ ꯊꯧꯕꯥꯜ SPꯅ ꯃꯄꯤ ꯃꯄꯥꯅꯦꯅ ꯈꯟꯖꯔꯀꯥꯟꯗ ꯂꯥꯛꯄꯤꯔꯤꯕ ꯃꯌꯥꯝ ꯄꯨꯝꯅꯃꯛꯅ ꯊꯥꯖꯕꯗꯨ ꯊꯝꯖꯔꯀꯥꯟꯗ ꯑꯁꯤꯒꯨꯝꯂꯕ ꯑꯩꯈꯣꯏ ꯃꯌꯥꯝꯒꯤ ꯈꯣꯡꯖꯪ ꯆꯪꯁꯤꯜꯂꯒ ꯃꯌꯥꯝꯅ ꯄ꯭ꯔꯦꯁꯔ ꯄꯤꯔꯦ ꯍꯥꯏꯔꯀꯥꯟꯗ ꯃꯈꯥ ꯇꯥꯅ ꯑꯁꯤꯒꯨꯝꯂꯕ ꯀꯣꯝꯕꯤꯡ ꯑꯣꯄꯔꯦꯁꯟ ꯆꯠꯊꯔꯣꯏ, ꯑꯗꯒꯤ ꯃꯈꯥ ꯇꯥꯅ ꯃꯤꯐꯥ ꯃꯤꯄꯨꯟꯒꯤ ꯊꯕꯛ ꯆꯠꯊꯔꯣꯏ ꯍꯥꯏꯕꯒꯤ ꯊꯥꯖꯕꯗꯨ ꯃꯌꯥꯝ ꯃꯥꯡꯗ ꯄꯤꯍꯟꯖꯕ꯫ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯥꯉꯥꯅ ꯃꯅꯤꯄꯨꯔꯒꯤ ꯋꯥꯊꯣꯛꯇ ꯈꯨꯠ ꯊꯤꯡꯖꯤꯜꯂꯛꯄ ꯑꯃꯗꯤ ꯍꯧꯈꯤꯕ ꯖꯨꯂꯥꯏ 25ꯗ ꯃꯤꯖꯣꯔꯥꯝꯗ ꯆꯠꯈꯤꯕ ꯁꯣꯂꯤꯗꯥꯔꯤꯇꯤ ꯔꯦꯂꯤ ꯑꯃꯗ ꯃꯅꯤꯄꯨꯔꯒꯤ ꯆꯤꯐ ꯃꯤꯅꯤꯁꯇꯔꯗ ꯐꯖꯗꯕ ꯋꯥꯍꯩ ꯋꯥꯇꯥ ꯀꯌꯥ ꯏꯕ ꯄ꯭ꯂꯥꯀꯥꯔꯗꯁꯤꯡ ꯄꯥꯏꯗꯨꯅ ꯆꯠꯈꯤꯕ ꯑꯗꯨꯕꯨ ꯌꯥꯅꯤꯡꯗꯕ ꯐꯣꯡꯗꯣꯛꯇꯨꯅ ꯉꯁꯤꯁꯨ ꯀ꯭ꯋꯥꯀꯩꯊꯦꯜ ꯉꯥꯅꯞꯄꯤꯊꯣꯡ ꯃꯄꯥꯜ ꯅꯨꯄꯤ ꯂꯨꯞ ꯑꯃꯗꯤ ꯀ꯭ꯋꯥꯀꯩꯊꯦꯜ ꯊꯣꯛꯆꯣꯝ ꯂꯩꯀꯥꯏ ꯌꯨꯝꯕꯨꯔꯦꯝꯕꯤ ꯏꯃꯥ ꯂꯨꯞꯀꯤ ꯊꯧꯃꯤꯁꯤꯡꯅ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯥꯉꯥꯒꯤ ꯃꯤꯇꯝ ꯃꯩ ꯊꯥꯈ꯭ꯔꯦ꯫ ꯉꯁꯤ ꯅꯨꯡꯊꯤꯜ ꯄꯨꯡ 1:30ꯔꯣꯝ ꯇꯥꯕ ꯃꯇꯝꯗ ꯀ꯭ꯋꯥꯀꯩꯊꯦꯜ ꯊꯣꯛꯆꯣꯝ ꯂꯩꯀꯥꯏꯗ ꯆꯠꯈꯤꯕ ꯖꯣꯔꯥꯝꯊꯥꯉꯥꯒꯤ ꯃꯤꯇꯝ ꯃꯩ ꯊꯥꯈꯤꯕ ꯑꯗꯨꯒ ꯃꯔꯤ ꯂꯩꯅꯅ ꯈꯣꯡꯖꯪ ꯑꯗꯨꯗ ꯁꯔꯨꯛ ꯌꯥꯈꯤꯕꯤ ꯏꯃꯥ ꯑꯃꯅ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯥꯉꯥꯅ ꯃꯅꯤꯄꯨꯔꯒꯤ ꯆꯤꯐ ꯃꯤꯅꯤꯁꯇꯔꯗ ꯎꯠꯈꯤꯕ ꯊꯧꯑꯣꯡ ꯑꯗꯨ ꯑꯔꯥꯟꯕ ꯊꯧꯑꯣꯡꯅꯤ ꯍꯥꯏꯕ ꯌꯥꯎꯅ ꯋꯥꯐꯝ ꯀꯌꯥꯁꯨ ꯐꯣꯡꯗꯣꯛꯈꯤ꯫ ꯂꯝꯂꯥꯏ ꯀꯦꯟꯗ꯭ꯔ United Club Peace and Development Committeeꯅ ꯁꯤꯟꯗꯨꯅ ꯉꯁꯤ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯪꯉꯥꯅ ꯂꯝꯗꯝ ꯑꯁꯤꯒꯤ ꯆꯤꯐ ꯃꯤꯅꯤꯁꯇꯔ ꯕꯤꯔꯦꯟꯕꯨ ꯎꯁꯤꯠ ꯊꯑꯣꯏꯗꯕ ꯎꯠꯈꯤꯕꯕꯨ ꯌꯥꯅꯤꯡꯗꯕ ꯐꯣꯡꯗꯣꯛꯇꯨꯅ ꯃꯤꯌꯥꯝꯒꯤ ꯑꯣꯏꯕ ꯔꯦꯂꯤ ꯑꯃ ꯂꯝꯂꯥꯏ ꯀꯩꯊꯦꯜ ꯃꯆꯥꯗꯒꯤ ꯍꯧꯔꯒ ꯑꯀꯣꯏꯕ ꯃꯐꯝꯁꯤꯡꯗ ꯆꯠꯈꯤꯕꯒ ꯂꯣꯏꯅꯅ ꯃꯤꯖꯣꯔꯥꯝꯒꯤ ꯆꯤꯐ ꯃꯤꯅꯤꯁꯇꯔꯒꯤ ꯃꯤꯇꯝ ꯂꯝꯂꯥꯏ ꯀꯩꯊꯦꯜꯗ ꯄꯣꯠꯂꯣꯏꯈ꯭ꯔꯦ꯫ ꯃꯤꯖꯣꯔꯥꯝ ꯍꯥꯏꯔꯤꯕ ꯂꯝ ꯑꯁꯦ ꯑꯁꯥꯝꯒꯤ ꯗꯤꯁꯇ꯭ꯔꯤꯛ ꯑꯃ ꯑꯣꯏꯔꯝꯕꯅꯤ, ꯑꯗꯨꯕꯨ ꯏꯪ ꯀꯨꯝꯖꯥ 1987ꯇ ꯏꯟꯗꯤꯌꯥ ꯒꯣꯔꯃꯦꯟꯅ ꯁ꯭ꯇꯦꯠ ꯑꯃ ꯑꯣꯏꯅ ꯑꯩꯈꯣꯏ ꯁꯦꯝꯈꯤꯕꯅꯤ ꯍꯥꯏꯕ ꯇꯥꯔꯦ꯫ ꯑꯗꯨꯕꯨ ꯃꯅꯤꯄꯨꯔꯗꯤ ꯆꯍꯤ ꯂꯤꯁꯤꯡ ꯂꯤꯁꯤꯡꯒꯤ ꯄꯨꯋꯥꯔꯤ ꯂꯩꯖꯔꯕ ꯑꯗꯨꯒꯨꯝꯂꯕ ꯂꯩꯄꯥꯛ ꯑꯃꯅꯤ꯫ ꯃꯅꯤꯄꯨꯔ ꯑꯁꯤ ꯃꯇꯝ ꯁꯥꯡꯒꯤ ꯃꯃꯥꯡꯗꯒꯤ ꯀꯥꯡꯂꯨꯞ ꯐꯨꯔꯨꯞ ꯀꯌꯥꯅ ꯅꯨꯡꯁꯤ ꯆꯥꯟꯅꯅ ꯂꯩꯃꯤꯟꯅꯔꯛꯄ ꯂꯩꯕꯥꯛ ꯑꯃꯕꯨ ꯃꯤꯁꯇꯔ ꯖꯣꯔꯥꯝꯊꯪꯒꯥꯒꯨꯝꯕꯅ ꯀꯩꯁꯨ ꯂꯩꯇꯕ ꯋꯥꯍꯩ ꯈꯔ ꯍꯥꯏꯔꯒ ꯃꯅꯤꯄꯨꯔ ꯊꯨꯒꯥꯏꯅꯕ ꯍꯣꯠꯅꯔꯛꯄ ꯑꯁꯤ ꯀꯩꯗꯧꯅꯨꯡꯗ ꯑꯣꯏꯊꯣꯛꯑꯣꯏꯗꯕꯅꯤ꯫ ꯃꯍꯥꯛꯅ ꯅꯥꯔꯀꯣ ꯇꯦꯔꯣꯔꯤꯁꯁꯤꯡ ꯁꯧꯒꯠꯂꯛꯂꯤꯕ ꯊꯧꯑꯣꯡ ꯑꯁꯦ ꯈꯨꯗꯛꯇ ꯂꯦꯞꯀꯗꯕꯅꯤ ꯍꯥꯏꯕꯁꯤ ꯃꯤꯌꯥꯝꯒꯤ ꯃꯐꯝꯗ ꯊꯝꯖꯒꯦ꯫ ꯃꯅꯤꯄꯨꯔꯗ ꯍꯧꯖꯤꯛ ꯍꯧꯖꯤꯛ ꯊꯣꯛꯂꯤꯕ ꯏꯔꯥꯡ ꯑꯁꯤ ꯏꯆꯝ ꯆꯝꯕ ꯀꯨꯀꯤ ꯑꯃꯗꯤ ꯃꯅꯤꯄꯨꯔ ꯃꯩꯇꯩꯁꯤꯡꯒꯤ ꯃꯔꯛꯇ ꯊꯣꯛꯄ ꯑꯗꯨꯒꯨꯝꯂꯕ ꯀꯥꯡꯂꯨꯞꯀꯤ ꯏꯔꯥꯡ ꯅꯠꯇꯦ꯫ ꯃꯁꯤꯗꯤ ꯃꯅꯤꯄꯨꯔ ꯊꯨꯒꯥꯏꯅꯕ ꯍꯣꯠꯅꯕ ꯑꯗꯨꯒꯨꯝꯕ ꯅꯥꯔꯀꯣ ꯇꯦꯔꯣꯔꯤꯁꯁꯤꯡꯅ ꯆꯠꯊꯔꯛꯄ ꯂꯥꯟ ꯑꯃꯈꯛꯅꯤ ꯍꯥꯏꯕ ꯇꯥꯔꯦ꯫ ꯃꯔꯝ ꯑꯗꯨꯅ ꯃꯅꯤꯄꯨꯔ ꯏꯃꯥ ꯂꯩꯕꯥꯛ ꯑꯁꯤꯕꯨ ꯊꯋꯥꯏꯗꯒꯤꯁꯨ ꯍꯦꯟꯅ ꯅꯨꯡꯁꯤꯖꯕ ꯃꯅꯤꯄꯨꯔꯤ ꯃꯆꯥ ꯃꯌꯥꯝ ꯑꯃ ꯂꯩꯔꯤꯉꯩꯗ ꯃꯈꯣꯏꯅ ꯃꯪꯂꯤꯕ ꯃꯪꯂꯥꯟ, ꯃꯈꯣꯏꯅ ꯁꯤꯜꯂꯤꯕ ꯂꯥꯡꯂꯣꯟ ꯀꯩꯗꯧꯅꯨꯡꯗ ꯑꯣꯏꯊꯣꯛꯂꯣꯏ, ꯃꯪꯐꯥꯎꯅꯔꯣꯏ꯫ ꯃꯔꯝ ꯑꯗꯨꯅ ꯃꯅꯤꯄꯨꯔꯗ ꯂꯩꯔꯤꯕ ꯃꯌꯥꯝ ꯄꯨꯝꯅꯃꯛꯀꯤ ꯃꯐꯝꯗ ꯀꯔꯤ ꯋꯥꯐꯝ ꯈꯔ ꯑꯄꯤꯜ ꯇꯧꯖꯔꯤ, ꯃꯗꯨꯗꯤ ꯅꯥꯔꯀꯣ ꯇꯦꯔꯣꯔꯤꯁꯁꯤꯡ ꯑꯁꯤ ꯃꯅꯤꯄꯨꯔꯗꯒꯤ ꯇꯧꯊꯣꯛ ꯃꯔꯨ ꯐꯪꯅ ꯃꯨꯊꯠꯈꯤꯕ ꯅꯠꯇ꯭ꯔꯒꯅ ꯅꯥꯔꯀꯣ ꯇꯦꯔꯣꯔꯤꯁꯁꯤꯡ ꯑꯁꯤꯅ ꯃꯈꯣꯏ ꯂꯥꯜꯂꯦ ꯍꯥꯏꯅ ꯆꯪꯖꯔꯛꯇ꯭ꯔꯤ ꯐꯥꯎꯕ ꯃꯅꯤꯄꯨꯔꯁꯦ ꯑꯃꯨꯛ ꯍꯟꯅ ꯑꯩꯈꯣꯏ ꯁꯥꯟꯇꯤ ꯍꯟꯖꯤꯜꯂꯛꯂꯣꯏ ꯍꯥꯏꯕꯁꯦ ꯍꯥꯏꯖꯅꯤꯡꯉꯤ꯫ ꯃꯅꯤꯄꯨꯔꯗꯒꯤ ꯄꯨꯁꯤꯜꯂꯛꯄ ꯂꯨꯄꯥ ꯀ꯭ꯔꯣꯔ 35ꯔꯣꯝꯒꯤ ꯃꯃꯜ ꯑꯣꯏꯒꯗꯕ ꯌꯥꯕꯥ ꯇꯦꯕ꯭ꯂꯦꯠꯀ ꯀꯣꯟꯅꯅ ꯃꯤꯑꯣꯏ ꯑꯅꯤ ꯑꯁꯥꯝ ꯄꯨꯂꯤꯁꯀꯤ ꯀꯥꯡꯕꯨꯅ ꯀꯁꯥꯔ ꯗꯤꯁꯇ꯭ꯔꯤꯛꯀꯤ ꯕꯥꯟꯁꯀꯥꯟꯗꯤ ꯑꯦꯔꯤꯌꯥꯗꯒꯤ ꯐꯥꯔꯦ ꯍꯥꯏꯔꯤ꯫ ꯉꯔꯥꯡ ꯑꯀꯛꯅꯕ ꯄꯥꯎ ꯑꯃ ꯐꯪꯕꯗꯒꯤ ꯑꯁꯥꯝ ꯄꯨꯂꯤꯁ ꯑꯃꯗꯤ ꯅꯥꯔꯀꯣꯇꯤꯛꯀꯤ ꯀꯥꯡꯕꯨꯅ ꯃꯅꯤꯄꯨꯔ ꯃꯥꯏꯀꯩꯗꯒꯤ ꯂꯥꯛꯄ ꯒꯥꯔꯤꯁꯤꯡ ꯆꯦꯛ ꯇꯧꯕꯒꯤ ꯊꯕꯛ ꯆꯠꯊꯕꯗ ꯃꯤꯑꯣꯏ ꯑꯅꯤ ꯑꯗꯨ ꯒꯥꯔꯤꯒ ꯀꯣꯟꯅꯅ ꯐꯥꯈꯤꯕꯅꯤ꯫ ꯒꯥꯔꯤ ꯑꯗꯨ ꯆꯦꯛ ꯇꯧꯕ ꯃꯇꯝꯗ ꯒꯥꯔꯤ ꯑꯗꯨꯗ ꯂꯣꯠꯇꯨꯅ ꯄꯨꯔꯛꯈꯤꯕ ꯌꯥꯕꯥ ꯇꯦꯕ꯭ꯂꯦꯠ 1,70,000 ꯐꯥꯒꯠꯈꯤꯕꯒ ꯂꯣꯏꯅꯅ ꯃꯤꯑꯣꯏ ꯑꯅꯤ ꯑꯗꯨꯁꯨ ꯐꯥꯈꯤꯕꯅꯤ꯫ ꯐꯥꯔꯕ ꯃꯤꯑꯣꯏ ꯑꯅꯤ ꯑꯗꯨ ꯃꯅꯤꯄꯨꯔꯗꯒꯤ ꯀꯤꯞꯖꯦꯟ ꯑꯃꯗꯤ ꯂꯥꯜꯗꯣꯝꯁꯥ ꯃꯥꯔ ꯀꯧꯏ ꯍꯥꯏꯔꯤ꯫ ꯀꯁꯥꯔ ꯗꯤꯁꯇ꯭ꯔꯤꯛꯀꯤ SP ꯅꯨꯃꯥꯜ ꯃꯍꯠꯅ ꯐꯣꯡꯗꯣꯛꯈꯤꯕꯒꯤ ꯃꯇꯨꯡ ꯏꯟꯅꯗꯤ ꯐꯥꯔꯕ ꯃꯤꯑꯣꯏꯁꯤꯡ ꯑꯗꯨ ꯍꯧꯖꯤꯛ ꯃꯆꯤꯟ ꯍꯪꯕꯒꯤ ꯊꯕꯛ ꯆꯠꯊꯔꯤ꯫ ꯍꯧꯈꯤꯕ ꯅꯤꯡꯊꯧꯀꯥꯕ ꯅꯨꯃꯤꯠꯇꯁꯨ ꯀꯁꯥꯔ ꯄꯨꯂꯤꯁꯀꯤ ꯀꯥꯡꯕꯨꯅ ꯂꯨꯄꯥ ꯀ꯭ꯔꯣꯔ 45ꯒꯤ ꯃꯃꯜ ꯑꯣꯏꯒꯗꯕ ꯗ꯭ꯔꯒꯀ ꯀꯣꯟꯅꯅ ꯃꯤꯑꯣꯏ ꯑꯍꯨꯝꯁꯨ ꯐꯥꯒꯠꯄ ꯉꯝꯈ꯭ꯔꯦ ꯍꯥꯏꯔꯤ꯫ ꯆꯤꯟ ꯀꯨꯀꯤ ꯅꯥꯔꯀꯣ ꯇꯦꯔꯣꯔꯤꯁꯠꯁꯤꯡꯅ ꯁꯨꯒꯤ ꯆꯠꯅ ꯀꯥꯡꯂꯣꯟ ꯊꯨꯒꯥꯏꯗꯨꯅ ꯑꯁꯥꯝ ꯔꯥꯏꯐꯜꯁꯀꯤ ꯀꯦꯝꯞ ꯃꯃꯥꯡꯗ ꯅꯣꯡꯃꯩ ꯄꯨꯗꯨꯅ ꯆꯠꯄ, ꯕꯪꯀꯔ ꯁꯥꯖꯤꯟꯗꯨꯅ ꯃꯩꯇꯩꯁꯤꯡꯗ ꯅꯣꯡꯃꯩ ꯀꯥꯞꯁꯤꯟꯗꯨꯅ ꯃꯤ ꯍꯥꯠꯄ ꯑꯃꯗꯤ ꯌꯨꯝ ꯃꯩ ꯊꯥꯕꯒꯤ ꯊꯕꯛ ꯆꯠꯊꯕꯗ ꯑꯁꯥꯝ ꯔꯥꯏꯐꯜꯁꯅ ꯌꯦꯡꯗꯨꯅ ꯂꯩꯔꯤ꯫ ꯁꯦꯟꯇꯔ ꯂꯩꯉꯥꯛꯅ ꯄꯨꯡꯈꯥꯏ ꯑꯃꯒꯤ ꯃꯅꯨꯡꯗ ꯂꯝꯗꯝ ꯑꯁꯤꯗ ꯊꯣꯛꯂꯤꯕ ꯀꯥꯡꯂꯨꯞꯀꯤ ꯏꯔꯥꯡ ꯑꯁꯤ ꯂꯣꯏꯁꯤꯟꯕ ꯌꯥꯕꯗꯨ ꯂꯣꯏꯁꯤꯟꯗꯕꯅ ꯉꯁꯤꯗꯤ ꯅꯨꯃꯤꯠ 87ꯅꯤ ꯁꯨꯈ꯭ꯔꯦ ꯍꯥꯏꯅ ꯁꯤꯕ ꯁꯦꯅꯥ ꯃꯅꯤꯄꯨꯔ ꯁ꯭ꯇꯦꯠꯀꯤ ꯄ꯭ꯔꯁꯤꯗꯦꯟꯠ M ꯇꯣꯝꯕꯤꯅ ꯍꯥꯏꯈ꯭ꯔꯦ꯫ ꯉꯁꯤ ꯄꯥꯎꯃꯤꯁꯤꯡꯒ ꯎꯅꯕ ꯑꯃꯗ ꯃꯍꯥꯛꯅ ꯍꯥꯏꯈꯤ, ꯆꯤꯟ ꯀꯨꯀꯤ ꯅꯥꯔꯀꯣ ꯇꯦꯔꯣꯔꯤꯁꯠꯁꯤꯡ ꯍꯣꯝꯂꯦꯟ ꯑꯃꯗꯤ ꯇꯣꯉꯥꯟꯕ ꯂꯩꯉꯥꯛ ꯑꯃ ꯇꯥꯟꯂꯛꯂꯤꯕ ꯑꯁꯤ ꯁꯤꯕ ꯁꯦꯅꯥꯅ ꯀꯩꯗꯧꯅꯨꯡꯗ ꯌꯥꯕ ꯉꯝꯂꯣꯏ꯫ ꯂꯩꯕꯥꯛ ꯃꯤꯌꯥꯝꯒ ꯂꯣꯏꯅꯅ ꯄꯥꯔꯇꯤ ꯑꯁꯤꯅ ꯊꯦꯡꯅꯒꯅꯤ꯫ ꯆꯤꯟ ꯀꯨꯀꯤ ꯅꯥꯔꯀꯣ ꯇꯦꯔꯣꯔꯤꯁꯠꯁꯤꯡꯅ ꯃꯤ ꯍꯥꯠꯀꯅꯤ, ꯌꯨꯝ ꯃꯩ ꯊꯥꯔꯒ ꯂꯝ ꯃꯨꯟꯒꯅꯤ ꯍꯥꯏꯅ ꯃꯪꯂꯤꯕ ꯃꯪꯂꯥꯟ ꯑꯁꯤ ꯈꯛ ꯃꯪꯐꯥꯎꯅꯔꯣꯏ꯫ ꯂꯝꯗꯝ ꯑꯁꯤꯒꯤ ꯎꯃꯪꯁꯤꯡ ꯀꯣꯛꯊꯣꯛꯇꯨꯅ ꯄꯣꯄꯤ ꯊꯥꯔꯒ ꯗ꯭ꯔꯒ ꯁꯨꯡꯕ, ꯂꯝꯗꯝ ꯑꯁꯤꯒꯤ ꯇꯨꯡꯒꯤ ꯃꯤꯔꯣꯜꯁꯤꯡꯕꯨ ꯗ꯭ꯔꯒ ꯄꯤꯖꯗꯨꯅ ꯃꯔꯨ ꯐꯪꯅ ꯃꯨꯊꯠꯅꯕ ꯍꯣꯠꯅꯔꯛꯂꯤꯕ ꯑꯁꯤ ꯁꯤꯕ ꯁꯦꯅꯥꯅ ꯇꯨꯃꯤꯟꯅ ꯌꯦꯡꯗꯨꯅ ꯂꯩꯔꯣꯏ ꯍꯥꯏꯈꯤ꯫ ꯃꯍꯥꯛꯅ ꯍꯥꯏꯈꯤ, ꯃꯤꯖꯣꯔꯥꯝꯒꯤ ꯆꯤꯐ ꯃꯤꯅꯤꯁꯇꯔ ꯖꯣꯔꯥꯝꯊꯪꯉꯥꯅ ꯃꯅꯤꯄꯨꯔꯒꯤ ꯆꯤꯐ ꯃꯤꯅꯤꯁꯇꯔ N ꯕꯤꯔꯦꯟꯗ ꯎꯠꯈꯤꯕ ꯊꯧꯑꯣꯡ ꯑꯗꯨ ꯌꯥꯅꯤꯡꯗ꯭ꯔꯦ ꯍꯥꯏꯕ ꯋꯥꯐꯝꯁꯨ ꯐꯣꯡꯗꯣꯛꯈꯤ꯫ ꯕꯔꯃꯥꯗ ꯇꯧꯕ ꯌꯥꯗ꯭ꯔꯕ ꯊꯕꯛ, ꯕꯪꯒ꯭ꯂꯥꯗꯦꯁꯇ ꯇꯧꯕ ꯌꯥꯗ꯭ꯔꯕ ꯊꯕꯛ, ꯃꯅꯤꯄꯨꯔꯗ ꯀꯨꯀꯤ ꯍꯥꯟꯅ ꯇꯥꯕ ꯃꯤ ꯈꯔꯒ ꯁꯝꯖꯤꯟꯅꯔꯒ ꯁꯤꯒꯤ ꯊꯕꯛꯁꯤ ꯇꯧꯔꯛꯄꯗ, ꯍꯧꯖꯤꯛꯀꯤ ꯂꯩꯔꯤꯕ ꯒꯚꯔꯟꯃꯦꯟꯠ ꯑꯁꯤꯅ ꯃꯗꯨꯒꯤ ꯃꯥꯌꯣꯛꯇ ꯆꯪꯁꯤꯜꯂꯨꯕꯗꯒꯤ ꯇꯣꯉꯥꯟꯕ ꯁꯦꯗꯨꯜ ꯇ꯭ꯔꯥꯏꯕꯀꯤ ꯗꯤꯃꯥꯟ ꯂꯣꯝꯗ ꯕꯍꯥꯅꯥ ꯇꯧꯔꯒ, ꯃꯗꯨꯗ ꯕꯦꯁ ꯇꯧꯔꯒ ꯂꯥꯛꯄ ꯉꯁꯤ ꯐꯥꯎꯒꯤ ꯆꯠꯊꯔꯛꯏꯕ ꯑꯩꯈꯣꯏꯒꯤ ꯀꯝꯃꯨꯅꯦꯜ ꯋꯥꯔꯅꯤ꯫ ꯃꯤ ꯍꯥꯠꯂꯒ ꯌꯨꯝ ꯃꯩ ꯊꯥꯗꯣꯛꯑꯒ ꯇꯥꯟꯊꯣꯛꯑꯒ ꯂꯝꯗꯨ ꯃꯣꯏꯅ ꯂꯧꯕ, ꯃꯗꯨꯒꯤ ꯊꯤꯑꯣꯔꯤ ꯑꯗꯨꯅꯤ ꯃꯁꯤ ꯇꯧꯔꯤꯕꯁꯦ꯫ ꯃꯔꯝ ꯑꯗꯨꯅ ꯑꯩꯈꯣꯏ ꯃꯅꯤꯄꯨꯔꯗ ꯂꯩꯔꯤꯕ ꯁꯪꯁꯊꯥꯟ ꯄꯨꯝꯅꯃꯛ, ꯃꯩꯔꯥ ꯄꯥꯏꯕꯤ ꯄꯨꯝꯅꯃꯛ, ꯁꯥꯇ꯭ꯔ ꯁꯪꯁꯊꯥꯟ ꯄꯨꯝꯅꯃꯛ ꯑꯩꯈꯣꯏ ꯑꯃꯠꯇ ꯑꯣꯏꯅ ꯄꯨꯜꯂꯒ ꯑꯩꯈꯣꯏ ꯊꯦꯡꯅꯕ ꯃꯇꯝ ꯑꯣꯏꯔꯦ꯫ ꯃꯅꯤꯄꯨꯔꯒꯤ ꯃꯤꯌꯥꯝꯁꯤ ꯇꯨꯝꯗꯅ ꯁꯤꯈ꯭ꯔꯕꯗꯤ ꯃꯗꯨꯗ ꯅꯈꯣꯏꯅ ꯈꯜꯂꯤꯕ ꯋꯥꯈꯜ ꯑꯗꯣ ꯃꯪꯐꯥꯎꯅꯕ ꯌꯥꯏ꯫ ꯑꯩꯈꯣꯏꯒꯤ ꯃꯔꯛꯁꯤꯗꯒꯤ ꯀꯔꯤꯒꯨꯝꯕ ꯈꯔ ꯍꯤꯡꯕ ꯇꯥꯔꯒꯗꯤ ꯅꯈꯣꯏꯁꯨ ꯍꯤꯡꯉꯣꯏ ꯍꯥꯏꯕꯁꯦ, ꯃꯁꯤꯃ ꯁꯤꯕ ꯁꯦꯅꯥꯅ ꯑꯔꯣꯏꯕ ꯑꯣꯏꯅ ꯃꯁꯤꯃ ꯑꯩꯈꯣꯏ ꯇꯧꯅꯒꯨꯝꯁꯤ ꯍꯥꯏꯕꯁꯦ, ꯃꯁꯤꯃ ꯅꯈꯣꯏꯁꯨ ꯈꯣꯡꯐꯝ ꯈꯔ ꯍꯟꯗꯣꯛꯑꯣ, ꯑꯩꯈꯣꯏꯁꯨ ꯈꯣꯡꯐꯝ ꯈꯔ ꯍꯟꯗꯣꯛꯀꯦ꯫ ꯑꯗꯨꯒ ꯑꯩꯈꯣꯏ ꯋꯥꯔꯤ ꯋꯥꯇꯥꯏ ꯁꯥꯕꯒꯤ ꯇꯥꯟꯖꯥꯗꯨ ꯂꯧꯁꯤ꯫ ꯅꯠꯇ꯭ꯔꯕꯗꯤ ꯑꯩꯈꯣꯏꯒꯤ ꯅꯦꯛꯁ ꯖꯦꯅꯦꯔꯦꯁꯟ ꯑꯃ ꯂꯥꯛꯇ꯭ꯔꯤꯉꯩ, ꯍꯧꯖꯤꯛꯀꯤ ꯂꯩꯔꯤꯕ ꯖꯦꯅꯦꯔꯦꯁꯟꯁꯤꯗꯤ ꯑꯩꯈꯣꯏ ꯇ꯭ꯔꯁ ꯗꯤꯐꯤꯁꯤꯠ ꯂꯩꯅꯔꯅꯤ, ꯊꯥꯖꯅꯗꯕ ꯂꯩꯅꯔꯅꯤ꯫ ꯃꯩꯇꯩꯒꯤ ꯈꯨꯜꯂꯛ, ꯃꯩꯇꯩꯅ ꯇꯥꯕ ꯂꯝꯗ ꯀꯨꯀꯤ ꯑꯃꯠꯇ ꯆꯪꯕ ꯉꯝꯃꯔꯣꯏ, ꯀꯨꯀꯤꯒꯤ ꯇꯥꯕ ꯃꯐꯝꯗ ꯃꯩꯇꯩ ꯑꯃꯠꯇ ꯆꯪꯕ ꯉꯝꯃꯔꯣꯏ꯫ ꯊꯥꯖꯅꯗꯕ ꯑꯗꯣ ꯍꯟꯗꯛꯀꯤ ꯃꯤꯔꯣꯜꯁꯤꯃ ꯂꯩꯔꯅꯦꯕ꯫ Coordinating Committee on Manipur Integrity, ꯀꯣꯀꯣꯃꯤꯒꯤ ꯂꯨꯆꯤꯡ ꯃꯈꯥꯗ ꯍꯌꯦꯡ ꯖꯨꯂꯥꯏꯒꯤ ꯇꯥꯡ 29ꯗꯒꯤ ꯊꯥꯎ ꯒ꯭ꯔꯥꯎꯟꯗꯒꯤ ꯍꯧꯔꯒ ꯆꯠꯀꯗꯧꯔꯤꯕ Mass Rally Against in Kuki Narco Terrorist in Manipur ꯍꯥꯏꯕ ꯕꯦꯅꯔ ꯑꯁꯤꯒꯤ ꯃꯈꯥꯗ ꯃꯤꯌꯥꯝꯒꯤ ꯔꯦꯂꯤ ꯑꯁꯤꯗ ꯃꯅꯤꯄꯨꯔꯗ ꯂꯩꯔꯤꯕ ꯇꯣꯉꯥꯟ ꯇꯣꯉꯥꯟꯕ CSO, ꯃꯩꯔꯥ ꯄꯥꯏꯕꯤ, ꯀ꯭ꯂꯕꯁ ꯑꯃꯗꯤ ꯇꯣꯉꯥꯟ ꯇꯣꯉꯥꯟꯕ ꯍꯤꯔꯝꯁꯤꯡꯗ ꯂꯩꯕ ꯃꯤꯌꯥꯝꯅ ꯁꯔꯨꯛ ꯌꯥꯃꯤꯟꯅꯁꯤ ꯍꯥꯏꯅ ꯀꯣꯀꯣꯃꯤꯒꯤ ꯄ꯭ꯔꯁꯤꯗꯦꯟꯠ ꯖꯤꯇꯦꯟꯗ꯭ꯔ ꯅꯤꯉꯣꯝꯕꯅ ꯃꯤꯌꯥꯝꯗ ꯈꯪꯍꯜꯂꯛꯂꯤ꯫ ꯋꯥꯐꯝ ꯑꯁꯤ ꯉꯁꯤ ꯅꯨꯡꯊꯤꯜ ꯀꯣꯀꯣꯃꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯍꯥꯏꯈꯤꯕꯅꯤ꯫ ꯃꯍꯥꯛꯅ ꯃꯈꯥ ꯇꯥꯅ ꯍꯥꯏꯈꯤꯕꯗ, ꯃꯅꯤꯄꯨꯔꯒꯤ ꯇꯨꯡꯒꯤ ꯃꯤꯔꯣꯟꯒꯤꯗꯃꯛꯇ ꯆꯠꯀꯗꯧꯔꯤꯕ ꯑꯄꯨꯟꯕꯒꯤ ꯃꯥꯁ ꯔꯦꯂꯤ ꯑꯁꯤꯗ ꯗꯤꯁꯇ꯭ꯔꯤꯛꯁꯤꯡ ꯑꯃꯗꯤ ꯂꯩꯀꯥꯏꯁꯤꯡꯗ ꯂꯩꯔꯤꯕ ꯀ꯭ꯂꯕ, CSOꯁꯤꯡꯅꯁꯨ ꯑꯃꯠꯇ ꯑꯣꯏꯕ ꯋꯥꯈꯜꯂꯣꯟꯗ ꯄꯨꯟꯅ ꯁꯔꯨꯛ ꯌꯥꯃꯤꯟꯅꯁꯤ ꯍꯥꯏꯈꯤ꯫ ꯑꯃꯗꯤ ꯑꯔꯥꯞꯄꯗꯒꯤ ꯂꯥꯛꯀꯗꯧꯔꯤꯕ ꯃꯤꯌꯥꯝꯅꯁꯨ ꯈꯨꯗꯣꯡ ꯆꯥꯅꯅꯕꯒꯤꯗꯃꯛꯇ ꯇ꯭ꯔꯥꯟꯁꯄꯣꯔꯠꯇ ꯂꯩꯕꯤꯔꯤꯕ ꯏꯆꯤꯜ ꯏꯅꯥꯎꯁꯤꯡꯅꯁꯨ ꯃꯇꯦꯡ ꯄꯥꯡꯕꯤꯅꯕꯁꯨ ꯈꯪꯍꯜꯂꯛꯂꯤ꯫ ꯑꯩꯈꯣꯏꯒꯤ ꯔꯦꯂꯤꯁꯤꯗ ꯂꯝꯗꯝ ꯑꯁꯤꯗ ꯂꯩꯕꯤꯔꯤꯕ ꯏꯔꯩꯄꯥꯛ ꯏꯔꯝꯗꯝ ꯑꯁꯤꯕꯨ ꯀꯟꯕ ꯄꯥꯝꯕꯤꯕ, ꯏꯔꯩꯄꯥꯛ ꯏꯔꯝꯗꯝꯒꯤꯗꯃꯛꯇ ꯆꯣꯡꯊꯣꯛꯄꯤꯔꯤꯕ ꯃꯤꯄꯨꯝ ꯈꯨꯗꯤꯡꯃꯛꯅ ꯍꯥꯏꯔꯤꯕ ꯑꯩꯈꯣꯏꯒꯤ ꯔꯦꯂꯤ ꯑꯁꯤꯗ ꯑꯩꯈꯣꯏ ꯁꯔꯨꯛ ꯌꯥꯕꯤꯌꯨ ꯍꯥꯏꯗꯨꯅ ꯀꯣꯀꯣꯃꯤꯒꯤ ꯃꯥꯏꯀꯩꯗꯒꯤ ꯑꯍꯥꯟꯕꯗ ꯊꯝꯖꯔꯤ꯫ ꯃꯔꯨꯑꯣꯏꯅ ꯍꯥꯏꯔꯤꯕ ꯈꯣꯡꯆꯠ ꯑꯁꯤꯗ ꯇꯉꯥꯏꯃꯛ ꯐꯗꯅ ꯑꯩꯈꯣꯏꯒꯤ ꯇꯨꯡꯒꯤ ꯑꯩꯈꯣꯏꯒꯤ ꯃꯤꯔꯣꯜꯒꯤꯗꯃꯛꯇ ꯑꯩꯈꯣꯏ ꯃꯅꯤꯄꯨꯔꯤꯁꯤꯡꯅ ꯍꯧꯖꯤꯛ ꯍꯧꯖꯤꯛ ꯑꯣꯏꯔꯤꯕ ꯑꯩꯈꯣꯏꯒꯤ ꯐꯤꯕꯝ ꯑꯁꯦ, ꯍꯧꯖꯤꯛ ꯑꯣꯏꯔꯤꯕ ꯑꯩꯈꯣꯏꯒꯤ ꯗꯁꯥ, ꯑꯩꯈꯣꯏ ꯊꯦꯡꯅꯔꯤꯕ ꯈꯨꯗꯣꯡꯊꯤꯕ ꯑꯁꯦ, ꯃꯁꯤ ꯅꯥꯔꯀꯣ ꯇꯦꯔꯣꯔꯤꯖꯝ ꯍꯥꯏꯕ ꯀꯥꯡꯕꯨ, ꯑꯗꯨꯅ ꯊꯣꯛꯍꯟꯕꯅꯤ ꯍꯥꯏꯕ ꯄꯣꯠꯇꯨ ꯃꯥꯂꯦꯝꯒꯤ ꯃꯤꯌꯥꯝꯗ ꯈꯪꯍꯟꯕꯁꯤ ꯇꯉꯥꯏ ꯐꯗꯕ ꯄꯣꯠ ꯑꯃ ꯂꯥꯛꯄꯅ ꯃꯔꯝ ꯑꯣꯏꯗꯨꯅ ꯑꯩꯈꯣꯏꯒꯤ ꯉꯁꯤꯒꯤ ꯍꯌꯦꯡꯒꯤ ꯈꯣꯡꯆꯠꯁꯤ ꯁꯤꯟꯖꯕꯅꯤ꯫ ꯑꯗꯨꯅ ꯍꯥꯏꯔꯤꯕ ꯈꯣꯡꯆꯠꯁꯤꯗ ꯂꯝꯗꯝ ꯑꯁꯤꯗ ꯂꯩꯕꯤꯔꯤꯕ ꯁꯤꯟꯐꯝ ꯈꯨꯗꯤꯡꯗ ꯁꯤꯟꯄꯥꯡꯕꯤꯔꯤꯕ ꯑꯩꯒꯤ ꯅꯨꯡꯁꯤꯔꯕ ꯏꯔꯩꯄꯥꯛ ꯏꯔꯝꯗꯝꯁꯤꯒꯤ ꯏꯆꯤꯜ ꯏꯅꯥꯎꯁꯤꯡꯅ ꯍꯥꯏꯔꯤꯕ ꯁꯤꯟꯐꯝꯁꯤ ꯑꯩꯈꯣꯏꯒꯤ ꯃꯇꯝ ꯈꯔ ꯍꯌꯦꯡꯁꯤꯒꯤ ꯑꯣꯏꯅ ꯅꯥꯊꯩꯔꯒ ꯊꯝꯕꯤꯔꯒ ꯈꯣꯡꯆꯠꯁꯤꯗ ꯁꯔꯨꯛ ꯌꯥꯕꯤꯌꯨ ꯍꯥꯏꯕ ꯄꯣꯠꯇꯨꯅꯤ꯫ ꯂꯩꯉꯥꯛꯀꯤ ꯃꯥꯏꯀꯩꯗꯒꯤ ꯇꯣꯉꯥꯟ ꯇꯣꯉꯥꯟꯕ ꯃꯐꯝꯁꯤꯡꯗ ꯁꯥꯕ ꯕꯪꯀꯔ ꯊꯨꯒꯥꯏꯕꯒꯤ ꯈꯣꯡꯖꯪ ꯆꯪꯁꯤꯜꯂꯛꯂꯕꯁꯨ, ꯌꯥꯏꯉꯪꯄꯣꯛꯄꯤꯒꯤ ꯎꯌꯣꯛꯆꯤꯡꯗ ꯉꯔꯥꯡ ꯑꯅꯧꯕ ꯀꯨꯀꯤꯒꯤ ꯕꯪꯀꯔ ꯑꯃ ꯁꯥꯖꯤꯜꯂꯛꯈ꯭ꯔꯦ꯫ ꯕꯪꯀꯔ ꯑꯗꯨꯕꯨ ꯍꯦꯛ ꯁꯥꯕ ꯂꯣꯏꯈꯤꯕꯒ ꯀꯨꯀꯤ ꯈꯨꯠꯂꯥꯏ ꯄꯥꯏꯕꯁꯤꯡꯅ ꯈꯨꯜ ꯇꯝꯅ ꯅꯣꯡꯃꯩ ꯀꯥꯞꯁꯤꯜꯂꯛꯈꯤ ꯍꯥꯏꯔꯤ꯫ ꯃꯗꯨꯗ ꯁꯦꯟꯇ꯭ꯔꯦꯜ ꯐꯣꯔꯁ ꯑꯃ ꯑꯣꯏꯔꯤꯕ BSFꯅ ꯍꯟꯗꯨꯅ ꯀꯨꯀꯤ ꯇꯝꯅ ꯅꯣꯡꯃꯩ ꯀꯥꯞꯁꯤꯟꯈꯤ꯫ ꯆꯥꯎꯔꯥꯛꯅ ꯄꯨꯡꯈꯥꯏ ꯑꯃꯔꯣꯝ ꯅꯣꯡꯃꯩ ꯀꯥꯞꯅꯈꯤ꯫ ꯀꯥꯞꯅꯕꯒꯤ ꯊꯧꯗꯣꯛ ꯑꯗꯨꯗ ꯀꯨꯀꯤ ꯃꯤꯂꯤꯇꯦꯟꯠ ꯈꯔ ꯑꯁꯣꯛ ꯑꯄꯟ ꯅꯪꯂꯝꯕ ꯌꯥꯏ ꯍꯥꯏꯅ ꯄꯥꯅꯔꯤ꯫ ꯕꯤꯔꯃꯪꯒꯣꯜ ꯀꯣꯂꯦꯖ ꯃꯅꯤꯄꯨꯔ ꯂꯩꯉꯥꯛꯀꯤ ꯚꯦꯇꯔꯅꯔꯤ ꯗꯤꯄꯥꯔꯠꯃꯦꯟꯠꯀꯤ ꯑꯣꯐꯤꯁꯤꯌꯦꯜꯁꯤꯡꯅ ꯁꯤꯟꯗꯨꯅ ꯕꯤꯔꯃꯪꯒꯣꯜ ꯀꯣꯂꯦꯖ ꯁꯑꯣꯝꯕꯨꯡꯗ ꯍꯥꯡꯂꯤꯕ ꯔꯤꯂꯤꯐ ꯀꯦꯝꯞꯇ ꯂꯩꯔꯤꯕ ꯂꯥꯟꯖꯦꯟꯅꯔꯛꯂꯕꯁꯤꯡꯒꯤꯗꯃꯛꯇ ꯆꯠꯊꯔꯛꯈꯤꯕ 3 days training program in poultry farmingꯒꯤ ꯊꯧꯔꯝ ꯉꯁꯤ ꯂꯣꯏꯁꯤꯟꯈ꯭ꯔꯦ꯫ ꯊꯧꯔꯝ ꯑꯗꯨꯗ ꯇ꯭ꯔꯦꯅꯤꯡ ꯄ꯭ꯔꯣꯒ꯭ꯔꯥꯝ ꯑꯗꯨꯗ ꯁꯔꯨꯛ ꯌꯥꯈꯤꯕ ꯇ꯭ꯔꯦꯅꯤꯁꯤꯡꯗ ꯁꯔꯇꯤꯐꯤꯀꯦꯠꯁꯨ ꯑꯣꯐꯤꯁꯔꯁꯤꯡꯅ ꯈꯨꯠꯁꯤꯟꯅꯈꯤ꯫ ꯊꯥ ꯑꯁꯤꯒꯤ 24ꯒꯤ ꯑꯍꯤꯡ ꯅꯣꯡꯌꯥꯏ ꯃꯇꯨꯡ ꯄꯨꯡ 12:30ꯔꯣꯝ ꯇꯥꯕ ꯃꯇꯝꯗ ꯀꯨꯀꯤ ꯂꯥꯜꯍꯧꯕꯁꯤꯡꯅ ꯀꯥꯞꯁꯤꯜꯂꯛꯈꯤꯕ ꯕꯣꯝ ꯑꯃ ꯊꯧꯕꯥꯛꯆꯥꯎ ꯏꯈꯥꯏ ꯑꯋꯥꯡ ꯂꯩꯀꯥꯏ ꯋꯥꯔꯗ ꯅꯝꯕꯔ 1ꯗ ꯂꯩꯕ ꯂꯣꯡꯖꯝ ꯕꯣꯔꯕꯥꯕꯨꯒꯤ ꯃꯌꯨꯝꯗ ꯇꯥꯁꯤꯟꯗꯨꯅ ꯄꯣꯈꯥꯏꯈꯤꯕꯒꯤ ꯊꯧꯗꯣꯛꯇ ꯐꯃꯨꯡꯗ ꯇꯨꯝꯗꯨꯅ ꯂꯩꯕ ꯕꯣꯔꯕꯥꯕꯨꯒꯤ ꯃꯆꯥꯅꯨꯄꯥ ꯅꯥꯎꯆꯥꯒꯤ ꯃꯀꯣꯛꯇ ꯕꯣꯝ ꯃꯆꯦꯠꯅ ꯄꯥꯟꯗꯨꯅ ꯁꯣꯛꯄꯗꯒꯤ ꯅꯣꯔꯊ AOCꯗ ꯂꯩꯕ ꯔꯥꯖ ꯃꯦꯗꯤꯁꯤꯇꯤꯗ ꯂꯥꯏꯀꯠꯅꯔꯛꯈꯤꯕ ꯂꯣꯡꯖꯝ ꯅꯥꯎꯆꯥ ꯉꯔꯥꯡ ꯅꯨꯃꯤꯗꯥꯡ ꯄꯨꯡ 9:47 ꯇꯥꯕ ꯃꯇꯝꯗ ꯂꯥꯏꯀꯠꯅꯕ ꯉꯝꯗꯅ ꯂꯩꯈꯤꯗ꯭ꯔꯦ꯫ ꯃꯍꯥꯛꯀꯤ ꯑꯁꯤꯕ ꯍꯛꯆꯥꯡ ꯉꯔꯥꯡ ꯍꯣꯁꯄꯤꯇꯥꯜꯗꯒꯤ ꯄꯨꯂꯤꯁꯀꯤ ꯀꯥꯡꯕꯨꯅ ꯂꯧꯈꯠꯂꯒ ꯔꯤꯝꯁ ꯍꯣꯁꯄꯤꯇꯥꯜꯒꯤ ꯃꯤꯔꯦꯟꯁꯪꯗ ꯊꯝꯈ꯭ꯔꯦ ꯍꯥꯏꯔꯤ꯫ ꯖꯤꯔꯤꯕꯥꯝꯒꯤ ꯇꯣꯉꯥꯟ ꯇꯣꯉꯥꯟꯕ ꯈꯨꯜꯗꯒꯤ ꯂꯥꯟꯖꯦꯟꯅꯔꯛꯇꯨꯅ ꯖꯤꯔꯤꯕꯥꯝꯒꯤ ꯑꯦꯝꯁꯨ ꯑꯣꯐꯤꯁ, ꯖꯤꯝꯄꯥꯜ ꯁ꯭ꯄꯣꯔꯠꯁ ꯀꯝꯄ꯭ꯂꯦꯛꯁ ꯑꯃꯗꯤ ꯍꯔꯤꯅꯒꯔꯗ ꯂꯩꯕ ꯆꯤꯜꯗ꯭ꯔꯦꯟ ꯍꯣꯝꯒꯤ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕꯁꯤꯡꯒꯤ ꯑꯋꯥꯠ ꯑꯄꯥꯁꯤꯡ ꯃꯅꯤꯄꯨꯔ ꯀꯟꯕ ꯂꯨꯞ ꯃꯀꯥꯜ, ꯀꯁꯥꯔ ꯑꯁꯥꯝꯅ ꯌꯦꯡꯁꯤꯟꯈ꯭ꯔꯦ꯫ ꯌꯦꯡꯁꯤꯟ ꯈꯣꯡꯆꯠꯀ ꯃꯔꯤ ꯂꯩꯅꯅ ꯃꯅꯤꯄꯨꯔ ꯀꯟꯕ ꯂꯨꯞ ꯃꯀꯥꯜ ꯀꯁꯥꯔ ꯑꯁꯥꯝꯒꯤ ꯀꯟꯚꯦꯅꯔ ꯁꯦꯔꯥꯝ ꯍꯦꯔꯥꯖꯤꯠꯅ ꯍꯥꯏ, ꯔꯤꯂꯤꯐ ꯀꯦꯝꯞꯇ ꯂꯩꯔꯤꯕ ꯃꯤꯑꯣꯏꯁꯤꯡꯕꯨ ꯃꯁꯥ ꯃꯁꯥꯒꯤ ꯌꯨꯝꯗ ꯑꯊꯨꯕ ꯃꯇꯝꯗ ꯍꯟꯅꯅꯕꯒꯤꯗꯃꯛꯇ ꯃꯅꯤꯄꯨꯔ ꯁꯔꯀꯥꯔ ꯑꯃꯗꯤ ꯁꯦꯟꯇ꯭ꯔꯦꯜ ꯒꯚꯔꯟꯃꯦꯟꯠꯅ ꯍꯣꯠꯅꯕꯤꯌꯨ ꯑꯃꯗꯤ ꯃꯅꯤꯄꯨꯔꯒꯤ ꯔꯤꯂꯤꯐ ꯀꯦꯝꯞꯇ ꯂꯩꯔꯤꯕꯁꯤꯡꯒꯤꯗꯃꯛꯇ ꯃꯀꯥꯜꯒꯤ ꯊꯧꯕꯨꯔꯣꯏꯁꯤꯡꯅ ꯂꯥꯛꯂꯤꯕ ꯑꯥꯒꯁꯀꯤ ꯇꯥꯡ 2ꯗ ꯆꯠꯇꯨꯅ ꯃꯇꯦꯡ ꯄꯥꯡꯅꯅꯕ ꯍꯣꯠꯅꯖꯔꯤ꯫ ꯐꯨꯔꯨꯞ ꯑꯅꯤꯒꯤ ꯆꯌꯦꯠꯅꯕ ꯑꯁꯤ ꯑꯊꯨꯕ ꯃꯇꯝꯗ ꯂꯣꯏꯁꯤꯟꯗꯨꯅ ꯁꯥꯟꯇꯤ ꯄꯨꯔꯛꯍꯟꯕꯤꯌꯨ ꯍꯥꯏꯅꯁꯨ ꯑꯄꯤꯜ ꯇꯧꯔꯛꯈꯤ꯫ ꯌꯦꯡꯁꯤꯟ ꯈꯣꯡꯆꯠ ꯑꯗꯨꯗ ꯃꯅꯤꯄꯨꯔ ꯀꯟꯕ ꯂꯨꯞ ꯃꯀꯥꯜꯒꯤ ꯆꯤꯌꯔꯃꯦꯟ RK ꯁꯅꯥꯍꯜ, ꯐꯥꯏꯅꯥꯟꯁ ꯀꯟꯚꯦꯅꯔ ꯌꯨꯝꯅꯥꯝ ꯅꯦꯗꯆꯥꯟ ꯑꯃꯗꯤ ꯁ꯭ꯄꯦꯁꯦꯜ ꯏꯟꯚꯥꯏꯇꯤ CS ꯃꯣꯍꯟꯁꯨ ꯁꯔꯨꯛ ꯌꯥꯈꯤ꯫ ꯑꯩꯈꯣꯏ ꯃꯅꯤꯄꯨꯔꯤ ꯀꯟꯕ ꯂꯨꯞ, ꯑꯩꯈꯣꯏ ꯀꯁꯥꯔ ꯑꯁꯥꯝꯒꯤ ꯃꯥꯏꯀꯩꯗꯒꯤ ꯉꯁꯤ ꯖꯤꯔꯤꯕꯥꯝꯗ ꯑꯩꯈꯣꯏ ꯇꯣꯉꯥꯟ ꯇꯣꯉꯥꯟꯕ ꯈꯨꯟꯗꯒꯤ ꯃꯤꯄꯥꯏꯗꯨꯅ ꯆꯦꯜꯂꯛꯇꯨꯅ ꯂꯥꯟꯖꯦꯟꯅꯔꯛꯇꯨꯅ ꯂꯩꯔꯤꯕ ꯑꯩꯈꯣꯏꯒꯤ ꯖꯤꯔꯤꯕꯥꯝꯒꯤ MC office, ꯖꯤꯝꯄꯥꯜꯒꯤ ꯑꯣꯐꯤꯁ ꯑꯃꯗꯤ ꯁ꯭ꯄꯣꯔꯠ ꯀꯣꯝꯄ꯭ꯂꯦꯛꯁ ꯑꯃꯗꯤ ꯆꯤꯜꯗ꯭ꯔꯦꯟ ꯍꯣꯝꯗ ꯂꯩꯔꯤꯕ ꯏꯆꯤꯟ ꯏꯅꯥꯎꯁꯤꯡꯕꯨ ꯑꯩꯈꯣꯏ ꯃꯀꯥꯜꯒꯤ ꯃꯥꯏꯀꯩꯗꯒꯤ ꯑꯉꯝꯕ ꯃꯇꯦꯡ ꯄꯥꯡꯅꯅꯕ ꯍꯣꯠꯅꯖꯒꯦ ꯍꯥꯏꯗꯨꯅ ꯉꯁꯤ ꯑꯩꯈꯣꯏ ꯌꯦꯡꯁꯤꯟꯕ ꯂꯥꯛꯄꯅꯤ꯫ ꯃꯐꯝꯁꯤꯗ ꯂꯩꯔꯤꯕ ꯑꯩꯈꯣꯏ ꯏꯆꯤꯟ ꯏꯅꯥꯎꯁꯤꯡꯁꯤꯁꯨ ꯑꯩꯈꯣꯏ ꯃꯁꯥ ꯃꯁꯥꯒꯤ ꯌꯨꯝꯗ ꯑꯊꯨꯕ ꯃꯇꯝꯗ ꯍꯟꯖꯤꯟꯅꯕꯒꯤꯗꯃꯛꯇ ꯃꯅꯤꯄꯨꯔ ꯁꯔꯀꯥꯔꯅ ꯑꯃꯗꯤ ꯁꯦꯟꯇ꯭ꯔꯦꯜ ꯒꯣꯔꯃꯦꯟꯅ ꯑꯊꯨꯕ ꯃꯇꯝꯗ ꯍꯣꯠꯅꯕꯤꯌꯨ ꯍꯥꯏꯕꯁꯤ ꯑꯩꯈꯣꯏ ꯃꯀꯥꯜꯒꯤ ꯃꯥꯏꯀꯩꯗꯒꯤ ꯁꯦꯟꯇ꯭ꯔꯦꯜ ꯒꯣꯔꯃꯦꯟ ꯑꯃꯁꯨꯡ ꯃꯅꯤꯄꯨꯔ ꯒꯣꯔꯃꯦꯟꯗ ꯑꯩꯈꯣꯏ ꯑꯄꯤꯜ ꯇꯧꯖꯔꯤ꯫ ꯑꯩꯈꯣꯏ ꯃꯅꯤꯄꯨꯔꯗ ꯔꯤꯂꯤꯐ ꯀꯦꯝꯞꯁꯤꯡꯗ ꯂꯩꯔꯤꯕ ꯌꯨꯝ ꯃꯩ ꯊꯥꯈ꯭ꯔꯕ ꯏꯆꯤꯟ ꯏꯅꯥꯎꯁꯤꯡꯒꯤꯁꯨ ꯑꯩꯈꯣꯏ ꯃꯀꯥꯜꯒꯤ ꯑꯣꯖꯥꯁꯤꯡ ꯍꯌꯦꯡ ꯇꯥꯡ 2ꯗ ꯆꯠꯇꯨꯅ ꯑꯩꯈꯣꯏ ꯃꯇꯦꯡ ꯄꯥꯡꯅꯕ ꯍꯣꯠꯅꯖꯔꯤ꯫ ꯍꯥꯏꯔꯤꯕ ꯍꯧꯖꯤꯛ ꯂꯩꯔꯤꯕ ꯑꯩꯈꯣꯏꯒꯤ ꯀꯨꯀꯤ ꯑꯃꯁꯨꯡ ꯃꯩꯇꯩꯒꯤ ꯀꯥꯡꯂꯨꯞꯀꯤ ꯂꯥꯟ ꯑꯁꯤ ꯑꯊꯨꯕ ꯃꯇꯝꯗ ꯁꯥꯟꯇꯤ ꯄꯨꯔꯛꯄ ꯑꯣꯏꯕꯤꯅꯕ ꯃꯅꯤꯄꯨꯔ ꯁꯔꯀꯥꯔ ꯑꯃꯁꯨꯡ ꯁꯦꯟꯇ꯭ꯔꯦꯜ ꯁꯔꯀꯥꯔꯅ ꯑꯊꯨꯕ ꯃꯇꯝꯗ ꯍꯣꯠꯅꯕꯤꯌꯨ ꯍꯥꯏꯕꯁꯤ ꯃꯀꯥꯜꯒꯤ ꯃꯥꯏꯀꯩꯗꯒꯤ ꯑꯃꯨꯛ ꯍꯟꯅ ꯑꯄꯤꯜ ꯇꯧꯖꯔꯤ꯫ ꯏꯝꯐꯥꯜ ꯋꯦꯁ ꯗꯤꯁꯇ꯭ꯔꯤꯛꯀꯤ ꯂꯝꯕꯣꯏ ꯈꯣꯡꯅꯥꯡꯈꯣꯡ ꯇ꯭ꯔꯦꯗ ꯑꯦꯛꯁꯄꯣ ꯁꯦꯟꯇꯔ ꯔꯤꯂꯤꯐ ꯀꯦꯝꯞꯇ Art and Painting Competition, A Talent Hunt Program for Rising Stars ꯍꯥꯏꯕꯒꯤ ꯊꯤꯝꯗ ꯖꯣꯅꯦꯜ ꯑꯦꯖꯨꯀꯦꯁꯟ ꯑꯣꯐꯤꯁ ꯏꯝꯐꯥꯜ ꯋꯦꯁ ꯑꯃꯗꯤ ꯁ꯭ꯇꯥꯔ ꯑꯦꯖꯨꯀꯦꯁꯟ ꯃꯅꯤꯄꯨꯔ ꯑꯅꯤꯅ ꯄꯨꯟꯅ ꯈꯨꯠꯁꯝꯅꯗꯨꯅ ꯄꯥꯡꯊꯣꯛꯈ꯭ꯔꯦ꯫ ꯇꯦꯂꯦꯟ ꯍꯟꯠꯀꯤ ꯊꯧꯔꯝ ꯑꯗꯨꯗ ꯄ꯭ꯔꯤ ꯄ꯭ꯔꯥꯏꯃꯥꯔꯤꯗꯒꯤ ꯍꯧꯔꯒ ꯀ꯭ꯂꯥꯁ 10 ꯐꯥꯎꯕꯗ ꯂꯩꯕ ꯇꯣꯉꯥꯟ ꯇꯣꯉꯥꯟꯕ ꯃꯍꯩꯔꯣꯏꯁꯤꯡꯅ ꯁꯔꯨꯛ ꯌꯥꯈꯤ꯫ ꯊꯧꯔꯝ ꯑꯁꯤꯒ ꯃꯔꯤ ꯂꯩꯅꯅ ꯖꯣꯅꯦꯜ ꯑꯦꯖꯨꯀꯦꯁꯟ ꯖꯣꯟ 1 ꯏꯝꯐꯥꯜ ꯋꯦꯁꯀꯤ ꯕꯤꯖꯤꯇꯥ ꯈꯨꯃꯨꯛꯁꯝꯅ ꯃꯃꯤ ꯇꯤꯚꯤꯗ ꯐꯣꯡꯗꯣꯛꯈꯤꯕꯗ, ꯇꯦꯂꯦꯟ ꯍꯟꯠ ꯑꯁꯤꯅ ꯔꯤꯂꯤꯐ ꯀꯦꯝꯞ ꯑꯁꯤꯗ ꯂꯩꯔꯤꯕ ꯑꯉꯥꯡꯁꯤꯡꯗ ꯏꯟꯅꯔ ꯇꯦꯂꯦꯟꯠꯁꯤꯡ ꯈꯪꯗꯣꯛꯅꯕ ꯆꯤꯡꯕ ꯋꯥꯐꯝ ꯀꯌꯥ ꯑꯃꯠꯇ ꯊꯝꯈꯤ꯫ ꯍꯧꯈꯤꯕ ꯃꯦꯒꯤ ꯇꯥꯔꯤꯛ 28ꯒꯤ ꯑꯍꯤꯡꯗ ꯀꯨꯀꯤ ꯃꯤꯂꯤꯇꯦꯟꯠꯁꯤꯡꯅ ꯃꯤꯅꯨꯡꯁꯤ ꯂꯩꯇꯅ ꯌꯨꯝ ꯃꯅꯨꯡꯗ ꯃꯩ ꯊꯥꯗꯨꯅ ꯍꯥꯠꯇꯣꯛꯈ꯭ꯔꯕꯤ ꯁꯦꯔꯧ ꯑꯋꯥꯡ ꯂꯩꯀꯥꯏꯗ ꯂꯩꯕ ꯂꯥꯏ ꯑꯣꯏꯈ꯭ꯔꯕ ꯐ꯭ꯔꯤꯗꯝ ꯐꯥꯏꯇꯔ ꯁꯣꯔꯣꯈꯥꯏꯕꯝ ꯆꯨꯔꯥꯆꯥꯟ ꯃꯩꯇꯩꯒꯤ ꯂꯣꯏꯅꯕꯤ ꯁꯣꯔꯣꯈꯥꯏꯕꯝ ꯑꯣꯡꯕꯤ ꯕꯤꯅꯣ ꯃꯥꯏꯕꯤ ꯑꯦꯂꯥꯏꯁ ꯏꯕꯦꯇꯣꯝꯕꯤ ꯗꯦꯕꯤ, ꯆꯍꯤ 80ꯅ ꯂꯩꯈꯤꯗꯕꯗ ꯑꯄꯨꯟꯕ ꯁꯣꯔꯣꯈꯥꯏꯕꯝ ꯁꯥꯒꯩ ꯇ꯭ꯔꯁꯠꯀꯤ ꯊꯧꯃꯤꯁꯤꯡꯅ ꯂꯝꯕꯣꯏ ꯈꯣꯡꯅꯥꯡꯈꯣꯡꯗ ꯂꯩꯕ ꯃꯍꯥꯛꯀꯤ ꯃꯆꯥꯅꯨꯄꯥ ꯗꯥꯛꯇꯔ S ꯏꯕꯣꯝꯆꯥꯒꯤ ꯃꯌꯨꯝꯗ ꯆꯠꯇꯨꯅ ꯑꯋꯥꯕ ꯐꯣꯡꯗꯣꯛꯄꯒꯤ ꯃꯤꯐꯝ ꯑꯃ ꯄꯥꯡꯊꯣꯛꯇꯨꯅ ꯃꯤꯅꯤꯠ 2 ꯇꯨꯃꯤꯟꯅ ꯂꯩꯗꯨꯅ ꯂꯩꯈꯤꯗ꯭ꯔꯕꯒꯤ ꯊꯋꯥꯏꯅ ꯃꯄꯨꯒꯤ ꯂꯩꯀꯣꯜꯗ ꯏꯪꯅ ꯆꯤꯛꯅ ꯂꯩꯅꯅꯕ ꯁꯦꯝꯕꯤꯕꯨ ꯃꯄꯨꯒꯤ ꯃꯐꯝꯗ ꯊꯧꯅꯤꯖꯈꯤ꯫ ꯂꯣꯏꯅꯅ ꯇ꯭ꯔꯁꯠꯀꯤ ꯁꯦꯀ꯭ꯔꯦꯇꯔꯤ ꯕꯁꯟꯇꯅ ꯑꯁꯤꯒꯨꯝꯕ ꯇꯝꯊꯤꯔꯕ ꯊꯕꯛ ꯆꯠꯊꯔꯤꯕ ꯀꯨꯀꯤ ꯃꯤꯂꯤꯇꯦꯟꯠꯁꯤꯡꯒꯤ ꯃꯊꯛꯇ ꯂꯣꯒꯤ ꯑꯣꯏꯕ ꯆꯩꯔꯥꯛ ꯄꯤꯅꯅꯕ ꯄꯥꯜꯂꯤꯕ ꯂꯩꯉꯥꯛ ꯑꯁꯤꯅ ꯍꯣꯠꯅꯕꯤꯌꯨ ꯍꯥꯏꯅ ꯐꯣꯡꯗꯣꯛꯈꯤ꯫ ꯎꯈ꯭ꯔꯨꯜ ꯗꯤꯁꯇ꯭ꯔꯤꯛꯀꯤ ꯍꯥꯝꯂꯩꯈꯣꯡ D block ꯑꯃꯁꯨꯡ ꯐꯨꯡꯆꯝ ꯚꯤꯂꯦꯖꯇ ꯍꯧꯖꯤꯛ ꯌꯥꯝꯅ ꯆꯤꯡꯅꯅꯤꯡꯉꯥꯏ ꯑꯣꯏꯕ ꯃꯑꯣꯡꯗ ꯑꯣꯛ 20 ꯁꯤꯈꯤꯕꯒ ꯂꯣꯏꯅꯅ ꯄꯥꯛꯇꯛꯅꯅ ꯑꯣꯛ ꯀꯌꯥ ꯅꯥꯔꯛꯄꯅ ꯃꯔꯝ ꯑꯣꯏꯔꯒ ꯗꯤꯁꯇ꯭ꯔꯤꯛ ꯑꯁꯤꯗ ꯁ꯭ꯋꯥꯏꯟ ꯐ꯭ꯂꯨ ꯌꯧꯔꯛꯂꯕ꯭ꯔꯥ ꯍꯥꯏꯕꯒꯤ ꯑꯀꯤꯕ ꯂꯩꯔꯦ ꯍꯥꯏꯔꯤ꯫ ꯁꯥꯁꯤꯡ ꯃꯁꯥ ꯁꯥꯒꯠꯄ ꯑꯃꯗꯤ ꯃꯁꯥ ꯁꯣꯜꯂꯒ ꯆꯥꯎ ꯊꯛꯎ ꯌꯥꯗꯕ ꯑꯁꯤꯅ ꯃꯔꯝ ꯑꯣꯏꯔꯒ ꯑꯁꯤ ꯑꯅꯥ ꯊꯣꯛꯂꯤ꯫ ꯑꯣꯛꯇ ꯅꯠꯇꯅ ꯍꯨꯏ, ꯌꯦꯟ ꯑꯃꯗꯤ ꯏꯔꯣꯏꯁꯤꯡꯁꯨ ꯑꯁꯤꯒꯨꯝꯕ ꯂꯥꯏꯅꯥ ꯂꯥꯏꯑꯣꯡ ꯅꯥꯔꯛꯄꯗꯒꯤ ꯉꯥꯛꯊꯣꯛꯅꯕ ꯈꯨꯟꯖꯥꯁꯤꯡꯅ ꯃꯁꯥ ꯃꯁꯥꯅ ꯈꯟꯖꯕ ꯃꯑꯣꯡꯗ ꯁꯥ ꯌꯦꯟꯕꯨ ꯎꯈ꯭ꯔꯨꯜ ꯇꯥꯎꯟꯗ ꯐꯪꯕ ꯑꯦꯟꯇꯤꯕꯥꯏꯑꯣꯇꯤꯛꯁ, ꯑꯦꯟꯇꯤ ꯏꯟꯐ꯭ꯂꯥꯃꯦꯇꯔꯤ ꯍꯤꯗꯥꯛꯁꯤꯡ ꯄꯤꯖꯔꯤ ꯑꯃꯗꯤ ꯚꯦꯛꯁꯤꯅꯦꯁꯟꯅꯆꯤꯡꯕꯁꯨ ꯚꯦꯇꯤꯅꯔꯤꯒꯤ ꯗꯣꯛꯇꯔꯁꯤꯡꯒ ꯇꯥꯟꯅꯗꯨꯅ ꯂꯥꯌꯦꯡꯂꯤ ꯍꯥꯏꯔꯤ꯫ ꯊꯧꯗꯣꯛ ꯑꯁꯤ ꯍꯥꯝꯂꯩꯈꯣꯡ D block Ukhrul ꯇꯥꯎꯟꯒꯤ convener, joint director veterinary ꯑꯃꯗꯤ ꯑꯦꯅꯤꯃꯦꯜ ꯍꯁꯕꯦꯟꯗ꯭ꯔꯤ ꯎꯈ꯭ꯔꯨꯜꯗ ꯈꯪꯍꯟꯈꯤꯕ ꯂꯩꯔꯦꯁꯨ ꯍꯥꯏꯔꯤ꯫ ꯃꯤꯖꯣꯔꯥꯝꯗ ꯂꯩꯕ ꯀꯤꯔꯕ ꯃꯩꯇꯩ 600 ꯔꯣꯝ ꯃꯤꯖꯣꯔꯥꯝ ꯊꯥꯗꯣꯛꯇꯨꯅ ꯆꯠꯈ꯭ꯔꯦ ꯍꯥꯏꯅ ꯃꯤꯖꯣꯔꯥꯝꯒꯤ ꯁꯦꯅꯤꯌꯔ ꯄꯨꯂꯤꯁ ꯑꯣꯐꯤꯁꯔ ꯑꯃꯅ ꯐꯣꯡꯗꯣꯛꯂꯛꯂꯤ꯫ ꯀ꯭ꯔꯥꯏꯝ ꯏꯟꯚꯦꯁꯇꯤꯒꯦꯁꯟ ꯗꯤꯄꯥꯔꯠꯃꯦꯟꯠ ꯁ꯭ꯄꯦꯁꯤꯌꯦꯜ ꯕ꯭ꯔꯥꯟꯆꯀꯤ SP ꯕꯂꯥꯜꯐꯥꯀꯥ ꯔꯥꯜꯇꯦꯅ ꯍꯥꯏ, ꯄꯔꯥꯝꯅ ꯃꯤꯖꯣꯔꯥꯝꯗ ꯂꯩꯔꯤꯕ ꯃꯩꯇꯩꯁꯤꯡꯗ ꯆꯦꯛꯁꯤꯟꯅ ꯂꯩꯅꯅꯕ ꯐꯣꯡꯗꯣꯛꯈ꯭ꯔꯕ ꯃꯇꯨꯡ, ꯃꯩꯇꯩꯁꯤꯡꯅ ꯃꯈꯣꯏꯗ ꯈꯨꯠ ꯊꯥꯔꯛꯀꯗ꯭ꯔꯥ ꯍꯥꯏꯕꯒꯤ ꯑꯀꯤꯕ ꯑꯃꯅ ꯃꯔꯝ ꯑꯣꯏꯔꯒ ꯃꯤꯖꯣꯔꯥꯝ ꯊꯥꯗꯣꯛꯈꯤꯕꯅꯤ꯫ ꯃꯤꯖꯣꯔꯥꯝꯗ ꯁꯤꯟꯈꯤꯕ ꯁꯣꯂꯤꯗꯥꯔꯤꯇꯤ ꯃꯥꯔꯆ ꯑꯗꯨꯅ ꯃꯩꯇꯩꯁꯤꯡꯗ ꯅꯨꯡꯅꯥꯡꯕ ꯄꯣꯛꯍꯜꯂꯤ ꯍꯥꯏꯈꯤ꯫ ꯆꯩꯔꯛ ꯑꯁꯤꯗ ꯑꯣꯜ ꯃꯤꯖꯣꯔꯥꯝ ꯃꯅꯤꯄꯨꯔꯤ ꯑꯦꯁꯣꯁꯤꯌꯦꯁꯟꯒꯤ VP ꯔꯝꯕꯤꯔꯅ ꯐꯣꯡꯗꯣꯔꯛꯈꯤꯕꯒꯤ ꯃꯇꯨꯡ ꯏꯟꯅꯗꯤ, ꯍꯧꯈꯤꯕ ꯂꯩꯄꯥꯛ ꯄꯣꯛꯄ ꯅꯨꯃꯤꯠꯀꯤ ꯃꯇꯨꯡꯗꯒꯤꯗꯤ ꯃꯩꯇꯩ ꯑꯃꯠꯇ ꯃꯤꯖꯣꯔꯥꯝꯗꯒꯤ ꯆꯠꯈꯤꯗ꯭ꯔꯦ ꯍꯥꯏꯅ ꯐꯣꯡꯗꯣꯔꯛꯈꯤ꯫ ꯄꯟꯕ ꯌꯥꯕꯗꯤ, ꯃꯩꯇꯩ 3000 ꯔꯣꯝ ꯃꯤꯖꯣꯔꯥꯝꯗ ꯃꯍꯩ ꯇꯝꯗꯨꯅ ꯑꯃꯗꯤ ꯊꯕꯛ ꯇꯧꯗꯨꯅ ꯂꯩꯔꯤꯕꯅꯤ꯫ ꯀꯨꯀꯤ ꯖꯣ ꯐꯨꯔꯨꯞꯀꯤꯗꯃꯛ ꯊꯥ ꯑꯁꯤꯒꯤ 25ꯗ ꯃꯤꯖꯣꯔꯥꯝꯗ ꯔꯦꯂꯤ ꯆꯠꯈꯤꯕꯅꯤ꯫ ꯔꯦꯂꯤ ꯑꯗꯨꯗ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯥꯉꯥ ꯃꯁꯥꯁꯨ ꯁꯔꯨꯛ ꯌꯥꯈꯤꯕꯅꯤ꯫ ꯄꯨꯂꯤꯁꯀꯤ ꯃꯥꯏꯀꯩꯗꯒꯤꯗꯤ ꯃꯤꯖꯣꯔꯥꯝꯗ ꯄꯥꯝꯗꯕ ꯊꯧꯗꯣꯛ ꯊꯣꯛꯄ ꯂꯩꯇ꯭ꯔꯤ ꯍꯥꯏꯅ ꯍꯥꯏꯔꯤ꯫ ꯊꯥ ꯑꯁꯤꯒꯤ 29ꯗꯒꯤ 30 ꯐꯥꯎꯕ ꯗꯦꯜꯂꯤꯒꯤ ꯄ꯭ꯔꯒꯇꯤ ꯃꯩꯗꯥꯟꯗ ꯄꯥꯡꯊꯣꯛꯀꯗꯕ NEP third anniversary ꯑꯃꯗꯤ ꯁꯦꯀꯦꯟ ꯑꯈꯤꯜ ꯚꯥꯔꯇꯤꯌ ꯁꯤꯛꯁꯥ ꯁꯃꯒ꯭ꯔꯝꯒ ꯃꯔꯤ ꯂꯩꯅꯅ ꯃꯅꯤꯄꯨꯔ ꯗꯦꯂꯤꯒꯦꯠꯁꯀꯤ ꯑꯣꯏꯅ ꯁꯔꯨꯛ ꯌꯥꯔꯨꯅꯕ ꯃꯍꯩꯔꯣꯏ ꯑꯃꯗꯤ ꯑꯣꯖꯥ ꯑꯅꯤ ꯉꯁꯤ MUꯒꯤ VC N ꯂꯣꯀꯦꯟꯗ꯭ꯔꯅ ꯂꯝꯊꯥꯈ꯭ꯔꯦ꯫ ꯍꯥꯏꯔꯤꯕ ꯊꯧꯔꯝ ꯑꯁꯤꯗ ꯃꯍꯩꯔꯣꯏꯁꯤꯡꯒ PM ꯃꯣꯗꯤꯒꯁꯨ ꯏꯟꯇꯔꯦꯛꯁꯟ ꯇꯧꯔꯛꯀꯅꯤ ꯍꯥꯏꯔꯤ꯫ ꯊꯧꯔꯝ ꯑꯁꯤꯗ ꯅꯥꯠꯀꯤ ꯑꯣꯏꯕ ꯖꯒꯣꯏ ꯏꯁꯩꯁꯨ ꯈꯨꯗꯣꯜ ꯇꯝꯂꯝꯒꯅꯤ꯫ ꯍꯥꯏꯔꯤꯕ ꯊꯧꯔꯝ ꯑꯁꯤ ꯁ꯭ꯇꯦꯠ 30ꯒꯤ ꯃꯤꯑꯣꯏ 10ꯅ ꯁꯥꯕ ꯇꯤꯝꯅ ꯁꯔꯨꯛ ꯌꯥꯒꯅꯤ ꯍꯥꯏꯔꯤ꯫ ꯏꯝꯐꯥꯜ ꯏꯁꯀꯤ ꯑꯟꯗ꯭ꯔꯣ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡꯗ ꯂꯩꯕ ꯄꯣꯏꯔꯧꯄꯥꯠ ꯂꯧꯀꯣꯜ ꯐꯥꯔꯃꯔꯁ ꯗꯤꯕꯂꯞꯃꯦꯟ ꯀꯣꯑꯣꯄꯔꯦꯇꯤꯚ ꯁꯣꯁꯥꯏꯇꯤꯅ ꯃꯄꯨꯡ ꯑꯣꯏꯕ ꯊꯧꯗꯥꯡ ꯂꯧꯗꯨꯅ ꯁꯣꯁꯥꯏꯇꯤ ꯑꯁꯤꯒꯤ ꯃꯈꯥꯗ ꯂꯩꯕ ꯂꯧꯃꯤꯁꯤꯡꯗ ꯂꯩꯉꯥꯛꯅ ꯂꯦꯞꯄ ꯃꯃꯜꯗ ꯌꯨꯔꯤꯌꯥ ꯍꯥꯔ ꯐꯪꯍꯟꯈ꯭ꯔꯦ꯫ ꯉꯁꯤ ꯌꯨꯔꯤꯌꯥ ꯍꯥꯔ ꯌꯦꯟꯊꯣꯛꯈꯤꯕ ꯃꯐꯝꯁꯤꯡ ꯑꯗꯨꯗꯤ ꯑꯪꯊꯥ, ꯄꯣꯏꯔꯧ ꯈꯣꯡꯖꯤꯟ, ꯇꯧꯄꯣꯛꯄꯤ, ꯇꯨꯂꯤꯍꯜ, ꯂꯥꯏꯃꯅꯥꯏ, ꯇꯣꯞ ꯆꯤꯡꯊꯥ ꯑꯃꯗꯤ ꯅꯤꯡꯊꯧꯅꯥꯏꯗꯅꯤ꯫ ꯂꯧꯃꯤꯁꯤꯡꯗ ꯌꯨꯔꯤꯌꯥ ꯍꯥꯔ ꯐꯪꯍꯟꯕꯒꯤ ꯃꯇꯥꯡꯗ ꯄꯣꯏꯔꯧꯄꯥꯠ ꯂꯧꯀꯣꯜ ꯐꯥꯔꯃꯔꯁ ꯗꯤꯕꯂꯞꯃꯦꯟ ꯀꯣꯑꯣꯄꯔꯦꯇꯤꯚ ꯁꯣꯁꯥꯏꯇꯤ ꯂꯤꯃꯤꯇꯦꯗꯀꯤ ꯁꯦꯀ꯭ꯔꯦꯇꯔꯤ ꯈꯨꯂꯦꯝ ꯇꯣꯝꯆꯧꯅ ꯑꯦꯒ꯭ꯔꯤꯀꯜꯆꯔ ꯂꯣꯏꯁꯪꯕꯨ ꯊꯥꯒꯠꯄ ꯐꯣꯡꯗꯣꯛꯂꯗꯨꯅ ꯍꯥꯏ, ꯑꯁꯤꯒꯨꯝꯕ ꯋꯥꯔꯕ ꯃꯇꯝ ꯑꯁꯤꯗ ꯑꯦꯒ꯭ꯔꯤꯀꯜꯆꯔ ꯂꯣꯏꯁꯪꯗ ꯂꯧꯃꯤꯁꯤꯡꯗ ꯑꯔꯥꯏꯕ ꯃꯑꯣꯡꯗ ꯌꯨꯔꯤꯌꯥ ꯍꯥꯔ ꯐꯪꯍꯟꯕꯤꯅꯅꯕ ꯁꯣꯁꯥꯏꯇꯤ ꯑꯁꯤꯅ ꯍꯥꯏꯖꯔꯨꯕꯗ ꯇꯥꯕꯤꯔꯛꯇꯨꯅ ꯃꯊꯧ ꯇꯥꯕ ꯌꯨꯔꯤꯌꯥ ꯍꯥꯔ ꯄꯤꯕꯤꯔꯛꯄꯒꯤꯗꯃꯛꯇ ꯑꯦꯒ꯭ꯔꯤꯀꯜꯆꯔ ꯂꯣꯏꯁꯪꯒꯤ director, District Agriculture Officer Imphal East ꯑꯃꯗꯤ ꯃꯔꯤ ꯂꯩꯅꯕ ꯁ꯭ꯇꯥꯐꯁꯤꯡꯕꯨ ꯁꯣꯁꯥꯏꯇꯤꯒꯤ ꯃꯍꯨꯠ ꯁꯤꯜꯂꯒ ꯊꯥꯒꯠꯄ ꯐꯣꯡꯗꯣꯛꯆꯔꯤ꯫ ꯑꯃꯗꯤ ꯃꯇꯨꯡ ꯇꯥꯔꯛꯄꯗ ꯃꯇꯝ ꯃꯇꯝꯒꯤ ꯑꯣꯏꯕ ꯂꯧꯃꯤꯁꯤꯡꯅ ꯃꯊꯧ ꯇꯥꯔꯛꯄ ꯄꯣꯠꯂꯝꯁꯤꯡ ꯂꯧꯃꯤꯁꯤꯡꯗ ꯐꯪꯍꯟꯕꯤꯒꯅꯤ ꯍꯥꯏꯕꯒꯤ ꯊꯥꯖꯕ ꯑꯗꯨꯁꯨ ꯊꯝꯖꯔꯤ ꯍꯥꯏꯈꯤ꯫ ꯀꯨꯀꯤꯁꯤꯡꯗ ꯆꯥꯅ ꯊꯛꯅꯕ ꯌꯥꯎꯅ ꯇꯣꯉꯥꯟ ꯇꯣꯉꯥꯟꯕ ꯄꯣꯠꯆꯩ ꯊꯤꯜꯂꯨꯕꯅꯤ ꯍꯥꯏꯕꯒꯤ ꯃꯔꯥꯜꯗ ꯇꯦꯛꯆꯝꯒꯤ ꯃꯤꯌꯥꯝꯅ ꯃꯌꯨꯝ ꯊꯨꯗꯦꯛꯄꯤꯈ꯭ꯔꯕ ꯅꯥꯎꯔꯦꯝ ꯀꯦꯃꯔꯕꯨ ꯂꯥꯟꯅ ꯂꯧꯕꯤꯒꯅꯨ꯫ ꯃꯍꯥꯛꯅ ꯃꯔꯤꯡꯗ ꯆꯥꯅ ꯊꯛꯅꯅꯕ ꯊꯥꯎ ꯑꯃꯗꯤ ꯑꯇꯥꯅꯆꯤꯡꯕ ꯄꯣꯠꯂꯝꯁꯤꯡ ꯊꯤꯜꯂꯛꯄꯅꯤ꯫ ꯍꯥꯟꯅꯗꯒꯤꯁꯨ ꯃꯍꯥꯛꯀ ꯄꯣꯠꯆꯩ ꯑꯗꯨꯝ ꯂꯧꯅꯕꯅꯤ ꯍꯥꯏꯅ ꯇꯦꯡꯅꯧꯄꯜ ꯗꯤꯁꯇ꯭ꯔꯤꯛ ꯂꯥꯡꯒꯣꯜꯗꯒꯤ ꯇꯤ.ꯄꯤ. ꯆꯥꯟꯈꯔ ꯃꯔꯤꯡꯅ ꯐꯣꯡꯗꯣꯔꯛꯂꯤ꯫ ꯉꯔꯥꯡ ꯅꯨꯃꯤꯗꯥꯡ ꯊꯧꯕꯥꯜꯗ ꯄꯥꯎꯃꯤꯁꯤꯡꯒ ꯎꯅꯕꯗ ꯆꯥꯟꯈꯔ ꯃꯔꯤꯡꯅ ꯃꯈꯥ ꯇꯥꯅ ꯍꯥꯏ, ꯃꯤꯌꯥꯝꯅ ꯂꯥꯟꯅ ꯎꯕꯤꯔꯤꯕ ꯀꯦꯃꯔ ꯑꯁꯤ ꯃꯍꯥꯛꯀꯤ ꯃꯃꯥꯟꯅꯕꯅꯤ꯫ ꯀꯨꯀꯤꯗ ꯄꯣꯠꯆꯩ ꯁꯄ꯭ꯂꯥꯏ ꯇꯧꯏ ꯍꯥꯏꯗꯨꯅ ꯀꯦꯃꯔꯒꯤ ꯃꯌꯨꯝ ꯃꯤꯌꯥꯝꯅ ꯊꯨꯗꯦꯛꯄꯤꯈ꯭ꯔꯦ ꯇꯥꯕꯗ ꯌꯥꯝꯅ ꯅꯨꯡꯉꯥꯏꯈꯤꯗꯦ꯫ ꯀꯦꯃꯔꯗꯒꯤ ꯄꯣꯠ ꯂꯧꯔꯤꯕ ꯑꯁꯤ ꯀꯨꯀꯤ ꯅꯠꯇꯦ, ꯃꯍꯥꯛ ꯆꯥꯟꯈꯔ ꯃꯔꯤꯡꯅꯤ꯫ ꯍꯥꯟꯅꯗꯒꯤ ꯍꯧꯅ ꯃꯈꯣꯏ ꯑꯅꯤ ꯄꯣꯠ ꯆꯩ ꯂꯧꯅꯗꯨꯅ ꯂꯥꯛꯄꯅꯤ ꯍꯥꯏꯈꯤ꯫ ꯃꯍꯥꯛꯅ ꯂꯧꯔꯤꯕ ꯄꯣꯠ ꯑꯁꯤꯁꯨ ꯀꯨꯀꯤꯁꯤꯡꯗ ꯁꯄ꯭ꯂꯥꯏ ꯇꯧꯅꯅꯕ ꯂꯧꯕ ꯅꯠꯇꯦ, ꯅꯥꯒꯥ ꯃꯤꯌꯥꯝꯒꯤꯗꯃꯛꯇ ꯂꯧꯖꯕꯅꯤ꯫ ꯈꯨꯟꯒꯤ ꯚꯣꯂꯟꯇꯤꯌꯔꯁꯤꯡꯅ ꯀꯦꯃꯔ ꯑꯁꯤ ꯀꯨꯀꯤꯗ ꯄꯣꯠ ꯄꯤꯕꯅꯤ, ꯆꯤꯡꯅꯕ ꯂꯩꯕꯁꯤꯡ ꯑꯗꯨ ꯆꯤꯡꯅꯕꯤꯒꯅꯨ꯫ ꯃꯍꯥꯛꯅ ꯃꯈꯥ ꯇꯥꯅ ꯍꯥꯏ, ꯀꯦꯃꯔꯗꯒꯤ ꯃꯍꯥꯛꯅ ꯆꯥꯅ ꯊꯛꯅꯅꯕ ꯄꯣꯠꯂꯝꯁꯤꯡ ꯍꯣꯟꯖꯕ ꯑꯁꯤꯁꯨ ꯆꯥꯟꯗꯦꯜ ꯅꯥꯒꯥ ꯄꯤꯄꯜꯁ ꯑꯣꯔꯒꯅꯥꯏꯖꯦꯁꯟ, CNPOꯗꯒꯤ ꯑꯌꯥꯕ ꯂꯧꯔꯕ ꯃꯇꯨꯡ ꯆꯥꯅ ꯊꯛꯅꯅꯕ ꯄꯣꯠꯂꯝ ꯑꯁꯤ ꯍꯣꯟꯖꯕꯅꯤ꯫ CNPOꯅꯁꯨ ꯌꯥꯝꯅ ꯀꯨꯞꯅ ꯌꯦꯡꯁꯤꯟꯕꯤꯔꯒ ꯆꯦꯛꯁꯤꯟꯅ ꯍꯣꯠꯅꯖꯕꯅꯤ ꯍꯥꯏꯔꯗꯨꯅ ꯀꯦꯃꯔ ꯑꯁꯤ ꯃꯍꯥꯛꯀ ꯌꯥꯝꯅ ꯅꯨꯡꯁꯤꯅ ꯇꯤꯟꯅꯖꯕꯅꯤ, ꯌꯥꯝꯅ ꯋꯥꯅ ꯄꯩꯁꯥ ꯇꯥꯟꯕꯒꯤ ꯊꯕꯛ ꯑꯁꯤ ꯍꯣꯠꯅꯃꯤꯟꯅꯕꯅꯤ꯫ ꯅꯨꯡꯁꯤꯔꯕ ꯃꯔꯨꯞꯀꯤ ꯌꯨꯝ ꯁꯤꯗꯣꯛꯄꯒꯤ ꯄꯥꯎ ꯇꯥꯕꯗ ꯌꯥꯝꯅ ꯅꯨꯡꯉꯥꯏꯖꯗꯦ꯫ ꯃꯔꯝ ꯑꯗꯨꯅ ꯃꯤꯌꯥꯝꯅꯁꯨ ꯑꯃꯨꯛꯇꯪ ꯅꯨꯡꯁꯤꯕꯤꯗꯨꯅ ꯌꯥꯁꯤꯟꯅꯕ ꯄꯨꯔꯛꯅꯕ ꯑꯃꯨꯛꯇꯪ ꯍꯣꯠꯅꯕꯤꯌꯨ ꯍꯥꯏꯈꯤ꯫ ꯄꯟꯕ ꯌꯥꯕꯗꯤ, ꯇꯦꯛꯆꯝ ꯂꯥꯏꯕꯨꯡ ꯂꯩꯀꯥꯏꯗꯒꯤ ꯅꯥꯎꯔꯦꯝ ꯀꯦꯃꯔ, ꯆꯍꯤ 32, ꯑꯄꯣꯛꯄ ꯂꯩꯈꯤꯗ꯭ꯔꯕ ꯅꯥꯎꯔꯦꯝ ꯏꯉꯣꯆꯥꯅ ꯀꯨꯀꯤꯗ ꯆꯥꯅ ꯊꯛꯅꯅꯕ ꯄꯣꯠꯂꯝꯁꯤꯡ ꯊꯤꯜꯂꯤ ꯍꯥꯏꯗꯨꯅ ꯇꯦꯛꯆꯝꯒꯤ ꯃꯤꯌꯥꯝ ꯍꯧꯔꯛꯇꯨꯅ ꯌꯨꯝ ꯀꯩꯁꯤꯡ ꯅꯨꯃꯤꯠ ꯑꯗꯨꯒꯤ ꯅꯨꯃꯤꯗꯥꯡꯗ ꯀꯦꯃꯔꯒꯤ ꯃꯌꯨꯝ ꯁꯤꯗꯣꯛꯈꯤꯕꯅꯤ꯫ ꯂꯣꯏꯅꯅ ꯃꯍꯥꯛꯄꯨꯁꯨ ꯈꯨꯟꯗ ꯂꯩꯍꯟꯗꯅꯅꯕ ꯋꯥꯔꯦꯞ ꯂꯧꯈꯤꯕꯅꯤ꯫ ꯕ꯭ꯂꯦꯡ ꯐꯥꯌꯔ ꯇꯧꯋꯦ ꯈꯣꯠꯂꯦ ꯍꯥꯏꯕꯒꯤ ꯋꯥꯐꯝꯁꯤ ꯇꯥꯕꯗꯒꯤ ꯆꯤꯡꯅꯕ ꯀꯔꯤꯒꯨꯝꯕ ꯑꯩꯈꯣꯏꯗ ꯑꯄꯟꯕ ꯃꯌꯥꯝ ꯑꯃ, ꯑꯁꯣꯛꯄ ꯃꯌꯥꯝ ꯑꯃ ꯄꯤꯔꯛꯀꯗ꯭ꯔꯥ ꯍꯥꯏꯅ ꯃꯥꯁꯦ ꯑꯩꯅ ꯌꯦꯡꯕꯤꯌꯣ ꯍꯥꯏꯅ ꯊꯥꯒꯠꯈꯤꯕꯅꯤ꯫ ꯑꯗꯨꯗ ꯂꯪꯉꯥꯊꯦꯟꯒꯤ ꯃꯤꯁꯤꯡꯅ, ꯚꯣꯂꯦꯟꯇꯤꯌꯔꯁꯤꯡꯅ ꯑꯗꯨꯃꯥꯏꯅ ꯇꯧꯔꯒ ꯀꯨꯀꯤꯒꯤ ꯔꯣꯝꯗ ꯆꯤꯡꯅꯕꯒꯤ ꯔꯣꯝꯗ ꯈꯔ ꯍꯥꯏꯅ ꯁꯨꯡꯅꯕꯒꯤ ꯈꯔ ꯂꯩꯕꯗꯨ, ꯃꯗꯨ ꯑꯝꯇ ꯆꯤꯡꯅꯅꯤꯡꯉꯥꯏ ꯂꯩꯇꯦ꯫ ꯃꯁꯤ ꯑꯩꯅ ꯀꯦꯃꯦꯔꯥꯁꯦ ꯑꯩꯅ ꯁꯨꯃꯥꯏꯅ ꯌꯦꯡꯉꯣ ꯈꯣꯠꯂꯣ ꯍꯥꯏꯅ ꯑꯩꯅ ꯊꯥꯖꯕꯅꯤ꯫ ꯂꯧꯖꯔꯤꯁꯦ ꯑꯩꯈꯣꯏꯒꯤ CNPOꯒꯤ ꯃꯈꯥꯒꯤ ꯄꯥꯔꯃꯤꯠꯀꯤ ꯄꯥꯁꯀꯤ ꯃꯇꯨꯡ ꯏꯟꯅ ꯑꯩꯅ ꯄꯣꯠꯂꯝꯁꯤꯡꯁꯦ ꯑꯩꯅ ꯍꯣꯟꯖꯕꯅꯤ꯫ ꯑꯇꯣꯞꯄ ꯀꯅꯥꯒꯨꯝꯕ ꯑꯃꯒꯤ, ꯀꯩꯅꯣ, ꯍꯥꯏꯕꯗꯤ ꯀꯨꯀꯤꯔꯣꯝꯗꯒꯤ ꯂꯣꯟꯅ ꯑꯩꯈꯣꯏ ꯑꯗꯨꯒꯨꯝꯕ ꯇꯧꯖꯕ ꯀꯩꯝꯇ ꯂꯩꯇꯦ꯫ ꯑꯣꯔꯒꯅꯥꯏꯖꯦꯁꯟ, ꯑꯩꯈꯣꯏꯒꯤ CNPOꯒꯤ ꯑꯣꯔꯒꯅꯥꯏꯖꯦꯁꯟꯁꯤꯡꯅꯁꯨ ꯑꯩꯈꯣꯏꯕꯨ ꯐꯖꯅ ꯀꯨꯞꯅ ꯌꯦꯡꯁꯜꯂꯒ, ꯑꯗꯨꯃꯥꯏꯅ ꯆꯦꯛꯁꯤꯟꯅ ꯑꯩꯈꯣꯏꯗꯁꯨ ꯌꯦꯡꯁꯜꯂꯒ ꯍꯣꯟꯖꯕ ꯄꯣꯠꯂꯝꯁꯤꯡꯅꯤ꯫ ꯃꯈꯥ ꯇꯥꯅ ꯑꯩꯒꯤ ꯏꯃꯥꯟꯅꯕ ꯌꯥꯝꯅ ꯅꯨꯡꯁꯤꯔꯕ ꯀꯦꯃꯔꯁꯦ, ꯃꯥꯅ ꯌꯥꯝ ꯋꯥꯅ ꯍꯣꯠꯅꯖꯔꯒ, ꯁꯨꯃꯥꯏꯅ ꯋꯥꯃꯤꯟꯅꯔꯒ ꯄꯩꯁꯥ ꯇꯥꯟꯕꯒꯤ ꯊꯕꯛ ꯈꯖꯤꯛ ꯈꯖꯤꯛ ꯑꯣꯏꯔꯒꯁꯨ ꯍꯤꯡꯅꯅꯕꯅꯤ ꯍꯥꯏꯅ ꯍꯣꯠꯅꯖꯕꯗ, ꯃꯥꯒꯤ ꯌꯨꯝ ꯀꯩ ꯄꯨꯂꯞ ꯁꯤꯗꯣꯛꯄꯒꯤ ꯄꯥꯎꯁꯤ ꯇꯥꯕꯗ ꯑꯩ ꯌꯥꯝ ꯅꯨꯡꯉꯥꯏꯖꯗꯦ꯫ ꯃꯁꯤ ꯇꯧꯕꯤꯔꯤꯕ ꯃꯤ ꯃꯌꯥꯝꯁꯤꯡꯅꯁꯨ ꯋꯥꯈꯜ ꯈꯤꯇꯪ ꯈꯟꯕꯤꯔꯒ, ꯅꯨꯡꯁꯤꯕꯤꯔꯒ, ꯃꯁꯤꯒꯤ ꯇꯥꯏꯁꯟꯅꯕ ꯑꯝꯇ ꯄꯨꯕꯤꯔꯛꯑꯗꯤ ꯑꯩꯁꯨ ꯌꯥꯝ ꯍꯔꯥꯎꯖꯒꯅꯤ ꯍꯥꯏꯕꯒꯤ ꯋꯥꯐꯝ ꯑꯃꯁꯤ ꯑꯔꯣꯏꯕꯗ ꯊꯝꯖꯒꯦ꯫ ꯍꯧꯖꯤꯛ ꯍꯧꯖꯤꯛ ꯃꯅꯤꯄꯨꯔꯗ ꯊꯣꯛꯂꯤꯕ ꯃꯩꯇꯩ ꯑꯃꯁꯨꯡ ꯀꯨꯀꯤꯒꯤ ꯂꯥꯟ ꯑꯁꯤꯗ ꯃꯤꯆꯝ ꯀꯌꯥꯃꯔꯨꯝ ꯂꯥꯟꯖꯦꯟꯅꯔꯛꯂꯤꯕ ꯑꯁꯤꯗ ꯍꯟꯗꯛꯇ ꯃꯤꯖꯣꯔꯥꯝꯗꯒꯤ ꯑꯣꯔꯒꯅꯥꯏꯖꯦꯁꯟ ꯈꯔꯅ ꯃꯤꯖꯣꯔꯥꯝꯗ ꯂꯩꯔꯤꯕ ꯃꯩꯇꯩꯁꯤꯡꯕꯨ ꯆꯦꯛꯁꯤꯟꯅ ꯂꯩꯅꯅꯕ ꯈꯪꯍꯜꯂꯛꯄꯗꯒꯤ ꯃꯤꯖꯣꯔꯥꯝꯗ ꯂꯩꯔꯤꯕ ꯃꯩꯇꯩ ꯏꯆꯤꯜ ꯏꯅꯥꯎ ꯃꯌꯥꯝ ꯑꯃ ꯂꯥꯟꯖꯦꯟꯅꯔꯛꯇꯨꯅ ꯑꯁꯥꯝꯒꯤ ꯀꯁꯥꯔ ꯗꯤꯁꯇ꯭ꯔꯤꯛꯀꯤ ꯁꯣꯅꯥꯏꯗ ꯃꯅꯤꯄꯨꯔꯤ ꯀꯟꯕ ꯂꯨꯞ ꯃꯀꯥꯜ ꯑꯃꯗꯤ ꯑꯝꯁꯨꯅ ꯍꯥꯡꯂꯤꯕ ꯔꯤꯂꯤꯐ ꯀꯦꯝꯞ ꯑꯁꯤꯗ ꯆꯪꯖꯐꯝ ꯂꯧꯗꯨꯅ ꯂꯩꯔꯤꯕꯁꯤꯡꯒꯤ ꯃꯅꯨꯡꯗ ꯅꯤꯡꯊꯧꯈꯣꯡꯗꯒꯤ R.K. ꯙꯅꯆꯟꯗ꯭ꯔ ꯁꯤꯡꯍꯅ ꯍꯥꯏ, ꯃꯤꯖꯣꯔꯥꯝꯗ ꯍꯤꯡꯅꯅꯕꯒꯤꯗꯃꯛꯇ ꯇꯦꯂꯔꯤꯡ ꯇꯧꯔꯒ ꯂꯩꯕꯅꯤ꯫ ꯑꯩꯈꯣꯏ ꯃꯤꯖꯣꯔꯥꯝꯗ ꯐꯤꯔꯣꯜ ꯇꯨꯔꯒ ꯍꯤꯡꯅꯅꯕ ꯍꯣꯠꯅꯖꯕꯅꯤ, ꯑꯗꯨꯕꯨ ꯃꯤꯖꯣꯔꯥꯝꯗꯒꯤ ꯂꯥꯟꯖꯦꯟꯅꯔꯛꯂꯤꯕ ꯑꯁꯤ ꯍꯟꯗꯛꯀ ꯑꯅꯤꯔꯛ ꯁꯨꯔꯦ꯫ ꯃꯃꯥꯡꯗꯁꯨ ꯕꯟꯇ꯭ꯔꯄꯨꯔꯗ ꯂꯥꯟꯖꯦꯟꯅꯔꯛꯇꯨꯅ ꯅꯨꯃꯤꯠ 15ꯅꯤ ꯑꯃꯨꯛ ꯂꯩꯔꯨꯔꯒ ꯑꯃꯨꯛ ꯈꯔ ꯐꯔꯦ ꯍꯥꯏꯗꯨꯅ ꯃꯤꯖꯣꯔꯥꯝꯗ ꯊꯕꯛ ꯁꯨꯕ ꯑꯃꯨꯛ ꯆꯠꯈꯤ꯫ ꯑꯗꯨꯒ ꯍꯟꯗꯛ ꯑꯃꯨꯛ ꯃꯤꯖꯣꯔꯥꯝꯒꯤ ꯑꯣꯔꯒꯅꯥꯏꯖꯦꯁꯟ ꯈꯔꯅ ꯑꯩꯈꯣꯏꯕꯨ ꯁꯥꯐꯒꯗꯕ ꯃꯐꯝꯗ ꯂꯩꯌꯨ ꯍꯥꯏꯅ ꯈꯪꯍꯜꯂꯛꯄꯗꯒꯤ ꯑꯩꯈꯣꯏ ꯑꯃꯨꯛ ꯁꯤꯜꯆꯔꯗ ꯇꯥꯡ 22 ꯖꯨꯂꯥꯏꯗꯒꯤ ꯂꯥꯟꯖꯦꯟꯅꯔꯛꯈꯤꯕꯅꯤ꯫ ꯃꯐꯝ ꯑꯁꯤꯗ ꯀꯌꯥ ꯀꯨꯏꯅ ꯂꯩꯒꯅꯤ? ꯑꯗꯨꯅ ꯃꯅꯤꯄꯨꯔ ꯒꯚꯔꯟꯃꯦꯟꯠꯅ ꯑꯩꯈꯣꯏꯕꯨ ꯏꯔꯝꯗꯝ ꯃꯅꯤꯄꯨꯔꯗ ꯍꯟꯅꯅꯕꯒꯤ ꯈꯨꯗꯣꯡꯆꯥꯕ ꯁꯤꯟꯕꯤꯌꯨ ꯍꯥꯏꯅ ꯑꯄꯤꯜ ꯇꯧꯖꯔꯤ꯫ ꯂꯥꯟꯖꯦꯟꯅꯔꯛꯂꯤꯕ ꯈꯣꯝꯗ꯭ꯔꯥꯝ ꯁꯅꯥ ꯁꯒꯣꯜꯕꯟꯗꯒꯤ ꯃꯤꯖꯣꯔꯥꯝꯗ ꯇꯦꯂꯔꯤꯡ ꯇꯧꯔꯒ ꯂꯩꯕꯅꯁꯨ ꯃꯅꯤꯄꯨꯔ ꯁꯔꯀꯥꯔꯅ ꯑꯩꯈꯣꯏꯕꯨ ꯃꯅꯤꯄꯨꯔꯗ ꯍꯟꯖꯤꯟꯅꯅꯕ ꯌꯥꯅꯅꯕꯒꯤꯗꯃꯛꯇ ꯊꯧꯔꯥꯡ ꯑꯃꯇꯪ ꯑꯊꯨꯕꯤꯗ ꯁꯤꯟꯕꯤꯔꯒꯗꯤ ꯑꯩꯈꯣꯏ ꯌꯥꯝꯅ ꯅꯨꯡꯉꯥꯏꯖꯒꯅꯤ꯫ ꯃꯔꯝꯗꯤ ꯁꯣꯅꯥꯏꯒꯤ ꯀꯦꯝꯞ ꯑꯁꯤꯗ ꯂꯩꯔꯤꯕ ꯑꯩꯈꯣꯏ ꯅꯨꯄꯤ ꯑꯉꯥꯡ ꯄꯨꯟꯅ 45ꯃꯨꯛ ꯂꯩꯔꯤꯕ ꯑꯁꯤ ꯑꯌꯥꯝꯕꯅ ꯃꯤꯖꯣꯔꯥꯝꯗ ꯅꯣꯡꯃꯒꯤ ꯁꯨꯔꯒ ꯍꯤꯡꯖꯕ ꯉꯥꯛꯇꯅꯤ꯫ ꯑꯗꯨꯅ ꯃꯅꯤꯄꯨꯔ ꯁꯔꯀꯥꯔꯅ ꯑꯩꯈꯣꯏꯕꯨ ꯃꯅꯤꯄꯨꯔꯗ ꯂꯥꯛꯅꯅꯕ ꯁꯤꯟꯕꯤꯌꯨ ꯍꯥꯏꯖꯔꯛꯈꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃ ꯍꯟꯅ ꯄꯤꯖꯔꯤ꯫ ꯇꯦꯔꯥ ꯈꯣꯡꯁꯥꯡꯕꯤ ꯑꯃꯗꯤ ꯃꯣꯏꯔꯥꯡ ꯇꯨꯔꯦꯟꯕꯥꯜꯒꯤ ꯑꯀꯣꯏꯕ ꯃꯐꯝꯁꯤꯡꯗ ꯀꯨꯀꯤ ꯈꯨꯠꯂꯥꯏ ꯄꯥꯏꯕ ꯂꯥꯜꯍꯧꯕꯁꯤꯡꯒ ꯈꯨꯠ ꯊꯣꯛꯅꯔꯤ꯫ ꯀꯨꯀꯤ ꯑꯅꯤ ꯁꯤꯔꯦ, ꯈꯨꯟꯖꯥ ꯑꯃꯅ ꯁꯣꯛꯂꯦ꯫ ꯃꯣꯔꯦꯗ ꯆꯪꯁꯤꯟꯈꯤꯕ ꯑꯍꯦꯟꯕ ꯁ꯭ꯇꯦꯠ ꯁꯦꯀ꯭ꯌꯨꯔꯤꯇꯤ ꯐꯣꯔꯁꯁꯤꯡ ꯇꯦꯡꯅꯧꯄꯜꯗ ꯃꯁꯤꯡ ꯌꯥꯝꯂꯕ ꯅꯨꯄꯤꯁꯤꯡꯅ ꯂꯝꯕꯤꯗ ꯃꯩ ꯊꯥꯕ ꯑꯃꯗꯤ JCB ꯑꯅꯤ ꯐꯩꯖꯤꯟꯗꯨꯅ ꯊꯠꯂꯒ ꯊꯝꯂꯤ꯫ ZUFꯀꯤ ꯂꯥꯟꯃꯤꯁꯤꯡꯅ NSCN-IMꯒꯤ ꯂꯥꯟꯃꯤ ꯑꯅꯤ ꯍꯥꯠꯈ꯭ꯔꯦ, ꯃꯔꯤꯅ ꯐꯥꯗꯨꯅ ꯄꯨꯈ꯭ꯔꯦ꯫ ꯊꯧꯗꯣꯛ ꯑꯗꯨꯗ ꯈꯨꯟꯖꯥ ꯑꯃ ꯅꯣꯡꯃꯩꯅ ꯄꯥꯟꯗꯨꯅ ꯁꯣꯛꯂꯦ꯫ ꯂꯝꯐꯦꯜ ꯄꯨꯂꯤꯁ ꯁ꯭ꯇꯦꯁꯟꯒꯤ ꯃꯅꯨꯡ ꯆꯟꯕ AG office ꯀꯣꯂꯣꯅꯤꯗ ꯂꯩꯕ ꯃꯤ ꯂꯩꯅꯗ꯭ꯔꯕ ꯀ꯭ꯋꯥꯔꯇꯔ ꯑꯃ ꯃꯩ ꯆꯥꯛꯈ꯭ꯔꯦ꯫ ꯃꯅꯤꯄꯨꯔꯗꯒꯤ ꯄꯨꯁꯤꯜꯂꯛꯄ ꯂꯨꯄꯥ ꯀ꯭ꯔꯣꯔ 35ꯔꯣꯝꯒꯤ ꯃꯃꯜ ꯑꯣꯏꯒꯗꯕ ꯌꯥꯕꯥ ꯇꯦꯕ꯭ꯂꯦꯠꯀ ꯀꯣꯟꯅꯅ ꯃꯤꯑꯣꯏ ꯑꯅꯤ ꯑꯁꯥꯝ ꯄꯨꯂꯤꯁꯀꯤ ꯀꯥꯡꯕꯨꯅ ꯀꯆꯥꯔ ꯗꯤꯁꯇ꯭ꯔꯤꯛꯀꯤ ꯕꯥꯟꯁꯀꯥꯟꯗꯤ ꯑꯦꯔꯤꯌꯥꯗꯒꯤ ꯐꯥꯔꯦ꯫ ꯔꯥꯖ ꯃꯦꯗꯤꯁꯤꯇꯤꯗ ꯂꯥꯏꯀꯠꯅꯔꯛꯈꯤꯕ ꯐꯧꯕꯥꯛꯆꯥꯎ ꯏꯈꯥꯏ ꯑꯋꯥꯡ ꯂꯩꯀꯥꯏꯗꯒꯤ ꯂꯣꯡꯖꯝ ꯅꯥꯎꯆꯥ ꯉꯔꯥꯡ ꯂꯥꯏꯀꯠꯅꯕ ꯉꯝꯗꯅ ꯅꯨꯃꯤꯗꯥꯡ ꯂꯩꯈꯤꯗ꯭ꯔꯦ꯫ ꯀꯨꯀꯤ ꯈꯨꯠꯂꯥꯏ ꯄꯥꯏꯕꯁꯤꯡꯅ ꯕꯤꯁꯅꯨꯄꯨꯔ, ꯏꯝꯐꯥꯜ ꯋꯦꯁ ꯑꯃꯗꯤ ꯏꯁꯀꯤ ꯃꯐꯝ ꯀꯌꯥꯗ ꯅꯣꯡꯃꯩ ꯀꯥꯞꯁꯤꯟꯗꯨꯅ ꯂꯥꯟꯗꯥꯔꯛꯂꯤ꯫ ꯑꯃꯗꯤ ꯈ꯭ꯋꯥꯏꯔꯝꯕꯟ ꯏꯃꯥ ꯀꯩꯊꯦꯜ Joint Coordinating Committee for Peaceꯀꯤ executive ꯃꯦꯝꯕꯔꯁꯤꯡꯅ ꯃꯅꯤꯄꯨꯔ legislative ꯑꯦꯁꯦꯝꯕ꯭ꯂꯤꯒꯤ speaker ꯊꯣꯛꯆꯣꯝ ꯁꯩꯇꯕ꯭ꯔꯇꯗ ꯋꯥꯐꯝ ꯀꯌꯥ ꯇꯛꯁꯤꯟꯈ꯭ꯔꯦ꯫ ꯉꯁꯤꯒꯤꯗꯃꯛꯇꯗꯤ ꯃꯇꯥꯡ ꯑꯁꯤꯗ ꯃꯃꯤ ꯇꯤꯚꯤ ꯄ꯭ꯔꯥꯏꯝ ꯇꯥꯏꯝ ꯅ꯭ꯌꯨꯁ ꯄꯤꯕ ꯂꯣꯏꯁꯤꯟꯖꯔꯦ꯫ ꯃꯤꯠꯌꯦꯡ ꯇꯥꯕꯤꯔ ꯄꯨꯝꯅꯃꯛꯄꯨ ꯑꯃꯔꯖꯤꯠ ꯊꯣꯛꯆꯣꯝꯅ ꯑꯃꯨꯛ ꯍꯟꯅ ꯈꯨꯔꯨꯝꯖꯔꯤ꯫